ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯁꯤꯡ ꯅꯤꯡꯊꯧꯖꯝꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯌꯥꯏꯇꯝꯕꯒꯤ 163ꯁꯨꯕ ꯁꯔꯨꯛ ꯑꯗꯣ ꯄꯨꯗꯨꯅ ꯂꯥꯛꯆꯔꯤ꯫ ꯋꯥꯔꯤ ꯃꯈꯥ ꯑꯁꯤ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯇꯣꯂꯦꯟꯗꯨ ꯎꯆꯤꯜ ꯅꯥꯁꯤꯟ ꯅꯨꯃꯤꯗꯥꯡ ꯑꯗꯨ ꯑꯍꯤꯡ ꯇꯨꯝꯗꯕꯤ ꯃꯍꯥꯛ ꯑꯗꯨ ꯅꯣꯡꯉꯥꯟꯕ ꯐꯥꯎꯕ ꯂꯩꯈꯤꯔꯝꯃꯤ꯫ ꯇꯨꯝꯅ ꯍꯤꯞꯅꯔꯤꯕ ꯃꯌꯥꯝ ꯑꯗꯨ ꯁꯪꯗꯨꯅ ꯂꯩꯔꯕꯅꯤꯅ ꯅꯣꯡꯅ ꯉꯥꯜꯂꯛꯂꯕꯗ ꯅꯨꯃꯤꯠꯀꯤ ꯃꯉꯥꯜ ꯊꯣꯔꯛꯂꯕ ꯃꯇꯝꯗ ꯎꯏꯔꯨꯝ ꯎꯏꯔꯨꯝ ꯇꯧꯔꯔꯤ꯫ ꯑꯇꯩ ꯂꯥꯛꯃꯤꯟꯅꯔꯤꯕ ꯈꯣꯡꯕꯨꯁꯤꯡ ꯑꯗꯨꯗꯤ ꯃꯃꯤꯠ ꯃꯅꯥ ꯁꯤꯡꯗꯅ ꯌꯥꯍꯧꯔꯛꯂꯕ ꯃꯇꯝꯅꯤ꯫ ꯇꯣꯂꯦꯟ ꯑꯍꯤꯡ ꯇꯨꯝꯗꯦ ꯍꯥꯏꯕꯗꯨ ꯃꯈꯣꯏꯗꯤ ꯈꯪꯂꯕ ꯅꯠꯇꯦ꯫ ꯅꯤꯄꯥ ꯑꯄꯤꯛꯄ ꯑꯅꯤ ꯌꯥꯎꯔꯤꯕꯗꯨ ꯁꯟꯒꯥꯔꯤ ꯃꯈꯥ ꯑꯗꯨꯗꯒꯤ ꯊꯣꯛꯂꯛꯏ꯫ ꯑꯗꯨꯒ ꯑꯀꯣꯏꯕꯒꯤ ꯐꯖꯔꯕ ꯁꯛꯇꯝꯁꯤꯡ ꯑꯗꯨ ꯌꯦꯡꯅ ꯌꯦꯡꯅ, "ꯏꯇꯥꯎ, ꯇꯣꯂꯦꯟꯁꯤꯕꯨ ꯀꯔꯝ ꯇꯧꯔꯤꯕꯅꯣ? ꯍꯧꯖꯤꯛ ꯐꯥꯎꯕ ꯌꯥꯍꯧꯗ꯭ꯔꯤꯕꯁꯤꯕꯣ? ꯑꯃꯨꯛꯇ ꯍꯧꯗꯣꯛꯂꯒ ꯌꯦꯡꯁꯤꯅꯦ꯫ ꯇꯣꯂꯦꯟ, ꯇꯣꯂꯦꯟ!" "ꯇꯥꯗꯦꯅꯦꯍꯦ꯫ ꯈ꯭ꯔꯣꯛ ꯈ꯭ꯔꯣꯛ ꯅꯥꯈꯣꯛꯂꯒ ꯇꯨꯝꯕꯒꯨꯝ ꯇꯧꯔꯤꯅꯤ꯫ ꯏꯇꯥꯎ, ꯑꯩ ꯑꯃꯨꯛ ꯍꯧꯗꯣꯛꯈꯤ꯫" ꯑꯃ ꯄꯔꯞ ꯄꯔꯞ ꯆꯪꯁꯤꯟꯈ꯭ꯔꯦ꯫ ꯇꯣꯂꯦꯟꯒꯤ ꯃꯁꯥꯗꯨ ꯅꯣꯝꯃꯤ꯫ "ꯇꯣꯂꯦꯟ, ꯇꯥꯕ꯭ꯔꯣ? ꯇꯣꯂꯦꯟ!" ꯇꯣꯂꯦꯟ ꯑꯗꯨ ꯇꯞꯅ ꯃꯃꯤꯠ ꯑꯗꯨ ꯎꯏꯔꯨꯝ ꯁꯥꯔꯨꯝ ꯇꯧꯔꯒ ꯃꯃꯥꯏ ꯃꯃꯤꯠ ꯏꯄꯣꯝ ꯄꯣꯝꯈꯩ ꯍꯧꯒꯠꯂꯛꯂꯝꯃꯤ꯫ "ꯇꯥꯗ, ꯇꯥꯗ ꯍꯣꯏ ꯍꯧꯒꯠꯅꯔꯕ꯭ꯔꯥ? ꯅꯣꯡꯗꯤ ꯃꯄꯨꯡ ꯐꯥꯅ ꯉꯥꯜꯂꯝꯃꯦꯗꯅ꯫ ꯑꯩ ꯃꯤꯠꯁꯦ ꯌꯥꯝꯅ ꯅꯨꯡꯉꯥꯏꯇ꯭ꯔꯤ꯫ ꯏꯁꯤꯡ ꯑꯏꯪꯕꯗꯣ ꯀꯗꯥꯏ ꯆꯠꯈ꯭ꯔꯦ ꯇꯥꯗ? ꯏꯁꯤꯡ ꯑꯏꯪꯕꯗꯣ ꯑꯃꯨꯛꯇ ꯂꯥꯝꯃꯛꯎ꯫ ꯃꯥꯏ ꯃꯤꯠꯁꯦ ꯑꯃꯨꯛꯇ ꯇꯥꯊꯣꯛꯈꯤ꯫" ꯑꯁꯨꯝꯅ ꯃꯇꯝꯗꯤ ꯑꯗꯨꯃꯛ ꯍꯧꯖꯤꯟꯈꯤ꯫ ꯃꯈꯣꯏꯁꯨ ꯃꯐꯝ ꯑꯁꯤꯗ ꯉꯥꯏꯍꯥꯛꯇꯤ ꯑꯗꯨꯃꯛ ꯂꯩꯊꯈꯤꯔꯝꯃꯤ꯫ ꯇꯣꯂꯦꯟꯁꯨ ꯃꯇꯥꯡ ꯃꯇꯝ ꯆꯞ ꯆꯥꯔꯦ ꯈꯟ ꯈꯣꯡꯆꯠ ꯑꯁꯤ ꯍꯧꯗ꯭ꯔꯤꯉꯩ ꯃꯥꯡꯑꯣꯏꯅꯅ ꯇꯤꯜꯂꯤꯕ ꯃꯈꯣꯏ ꯃꯤꯌꯥꯝ ꯑꯗꯨꯒꯤ ꯃꯐꯝꯗ ꯇꯣꯂꯦꯟꯅ, "ꯑꯃꯥꯏꯕꯤ ꯁꯨꯟꯗꯔꯤ ꯑꯃꯗꯤ ꯂꯥꯛꯃꯤꯟꯅꯔꯤꯕ ꯈꯣꯡꯕꯨꯁꯤꯡ, ꯑꯩꯅ ꯉꯁꯤ ꯂꯤꯖꯒꯗꯧꯔꯤꯕ ꯋꯥꯔꯤ ꯑꯁꯤ ꯅꯈꯣꯏ ꯃꯨꯟꯅ ꯇꯥꯕꯤꯌꯨꯀꯣ꯫ ꯀꯔꯤꯒꯨꯝꯕ ꯋꯥꯔꯤ ꯑꯁꯤ ꯅꯈꯣꯏꯅ ꯈꯪꯗꯕ ꯇꯥꯔꯕꯗꯤ ꯅꯈꯣꯏ ꯁꯣꯏꯗꯅꯃꯛꯀꯤ ꯑꯋꯥꯐꯝꯗ ꯇꯥꯒꯅꯤ꯫" "ꯑꯗꯨꯗꯤ ꯇꯥꯗ, ꯇꯥ ꯊꯦꯅꯥꯎ ꯑꯃꯗꯤ ꯇꯥ ꯊꯦꯝꯕꯤ, ꯅꯈꯣꯏ ꯑꯅꯤꯁꯨ ꯋꯥꯔꯤ ꯑꯁꯤ ꯃꯌꯦꯛ ꯁꯦꯡꯅ ꯇꯥꯕꯤꯌꯨꯗꯣ꯫" ꯑꯃꯥꯏꯕꯤ ꯁꯨꯟꯗꯔꯤꯅ ꯊꯧꯁꯥꯗꯕꯒꯤ ꯃꯑꯣꯡꯗ, "ꯑꯃꯥꯏꯕ, ꯑꯃꯥꯏꯕꯅ ꯍꯥꯏꯔꯤꯕꯗꯨꯕꯨ ꯑꯩꯗꯤ ꯀꯣꯛꯄꯨ ꯏꯉꯥꯎ ꯉꯥꯎꯏꯗ꯫ ꯀꯩꯗꯧꯕꯒꯤ ꯑꯩꯈꯣꯏꯗꯤ ꯈꯨꯗꯣꯡꯊꯤꯕ ꯇꯥꯒꯗꯧꯔꯤꯕꯅꯣ? ꯉꯁꯤ ꯅꯨꯃꯤꯠ ꯑꯁꯤꯗ ꯌꯨꯝꯁꯨ ꯌꯧꯔꯒꯅꯤ꯫ ꯃꯗꯨꯒꯤ ꯋꯥ ꯊꯣꯏꯅ ꯆꯪꯗꯦꯗ꯫ ꯑꯃꯥꯏꯕ ꯇꯣꯂꯦꯟ, ꯌꯨꯝ ꯐꯥꯎꯕ ꯊꯤꯟꯕꯤꯔꯣ, ꯑꯗꯨꯒ ꯅꯈꯣꯏꯁꯨ ꯑꯁꯣꯏ ꯑꯉꯥꯝ ꯌꯥꯎꯗꯅ ꯍꯟꯕꯤꯈ꯭ꯔꯣ꯫ ꯆꯠꯄ ꯍꯧꯔꯁꯤ꯫" ꯇꯣꯂꯦꯟꯅ, "ꯑꯃꯥꯏꯕꯤ ꯁꯨꯟꯗꯔꯤ, ꯑꯩꯅ ꯉꯥꯡꯕꯁꯤ ꯇꯤꯟꯈꯦꯠ ꯂꯥꯏꯈꯦꯠꯄ ꯇꯧꯕꯤꯒꯅꯨ꯫ ꯑꯆꯝꯕ ꯌꯥꯋꯥ ꯅꯠꯇꯦꯗꯣ ꯑꯩꯅ ꯍꯥꯏꯒꯗꯧꯔꯤꯕꯁꯤ꯫ ꯃꯃꯥꯡꯒꯤ ꯃꯇꯝꯗ ꯅꯍꯥꯛ ꯅꯈꯨꯠꯃꯛꯅ ꯄꯥꯏꯔꯝꯕ ꯅꯨꯡꯌꯥꯏ ꯑꯗꯨꯒꯤ ꯋꯥꯔꯤ ꯑꯗꯣ, ꯋꯥꯔꯤ ꯂꯤꯈꯨꯜ ꯑꯗꯨ ꯈꯪꯗ꯭ꯔꯕꯗꯤ ꯅꯪꯁꯨ ꯁꯣꯏꯗꯅꯃꯛꯀꯤ ꯅꯌꯨꯝ ꯌꯧꯔꯕꯁꯨ ꯄꯨꯟꯁꯤ ꯇꯦꯝꯃꯣ ꯍꯥꯏꯗꯨꯅ ꯂꯩꯀꯣ꯫ ꯅꯪ ꯃꯁꯤꯃꯗꯤ ꯈꯪꯉꯨ꯫" ꯑꯃꯥꯏꯕꯤ ꯁꯨꯟꯗꯔꯤꯅ, "ꯌꯥꯔꯦꯗ, ꯌꯥꯔꯦꯗ ꯇꯣꯂꯦꯟ, ꯃꯗꯨꯒꯤ ꯋꯥꯗꯤ ꯑꯩ ꯊꯣꯏꯗꯣꯛꯅ ꯆꯪꯗꯦ꯫ ꯍꯧꯖꯤꯛꯇꯤ ꯅꯨꯡꯌꯥꯏ ꯑꯗꯨꯁꯨ ꯂꯥꯏꯖꯒꯤ ꯃꯐꯝꯗ ꯑꯩꯅ ꯁꯤꯟꯅꯔꯝꯂꯕꯗꯨꯅꯤ꯫ ꯑꯩ ꯃꯗꯨꯒ ꯄꯥꯝꯖꯗ꯭ꯔꯤ, ꯌꯨꯝ ꯌꯧꯅꯤꯡꯉꯤ꯫ ꯏꯄꯨꯔꯣꯏꯕ ꯏꯅꯦꯝꯕꯣꯛꯇꯣ ꯎꯅꯤꯡꯕꯅ ꯏꯁꯥꯁꯤ ꯉꯥꯎꯔꯤ꯫ ꯂꯥꯛꯑꯣ, ꯆꯠꯂꯁꯤ ꯂꯥꯛꯑꯣ꯫" ꯇꯣꯂꯦꯟꯅ ꯋꯥꯔꯤ ꯂꯤꯒꯦ ꯇꯧꯔꯕꯁꯨ ꯑꯃꯥꯏꯕꯤ ꯁꯨꯟꯗꯔꯤ ꯑꯗꯨꯅ ꯍꯦꯂꯥꯕ ꯌꯥꯗꯦ꯫ ꯃꯁꯥꯁꯦ ꯂꯥꯏ ꯆꯪꯕꯒꯤ ꯃꯑꯣꯡꯗ ꯃꯍꯥꯛꯅ ꯅꯝꯐꯨ ꯁꯥꯐꯨꯗ ꯌꯥꯔꯕꯗꯒꯤ ꯇꯣꯂꯦꯟꯁꯨ ꯎꯄꯥꯏ ꯂꯩꯇ꯭ꯔꯤ꯫ ꯃꯌꯨꯝ ꯐꯥꯎꯕꯗꯤ ꯉꯜꯂꯤꯉꯩ ꯃꯇꯝ ꯑꯁꯤꯗ ꯊꯤꯟꯕꯤꯔꯝꯂꯒꯦ ꯍꯥꯏꯗꯨꯅ ꯈꯜꯂꯤ꯫ ꯁꯟ ꯒꯥꯔꯤ ꯑꯗꯨ ꯂꯦꯞꯇꯅ ꯁꯨꯃꯛ ꯊꯧꯔꯒ ꯂꯥꯛꯏ꯫ ꯅꯨꯃꯤꯠ ꯑꯁꯤꯒꯤ ꯅꯨꯡꯊꯤꯜꯒꯤ ꯃꯇꯝ ꯌꯧꯁꯤꯜꯂꯛꯄꯗ ꯑꯃꯥꯏꯕꯤ ꯁꯨꯟꯗꯔꯤꯒꯤ ꯃꯌꯨꯝꯗꯣ ꯌꯧꯔꯤ꯫ ꯃꯌꯨꯝ ꯌꯧꯔꯕꯗ ꯑꯃꯥꯏꯕꯤ ꯁꯨꯟꯗꯔꯤꯒꯤ ꯃꯄꯨꯔꯣꯏꯕ ꯃꯗꯨꯅ ꯉꯝꯕꯗꯣ ꯃꯍꯥꯛꯁꯨ ꯃꯥꯡꯒꯣꯜ ꯑꯗꯨꯗ ꯄꯩꯌꯥ ꯁꯤꯗꯨꯅ ꯂꯩꯔꯝꯃꯤ꯫ ꯃꯃꯥ ꯏꯁꯣꯟ ꯁꯣꯟꯕꯤ ꯑꯗꯨꯁꯨ ꯃꯥꯡꯒꯣꯜꯒꯤ ꯃꯆꯤ ꯑꯃꯗ ꯐꯤ ꯑꯊꯥꯕꯒ ꯏꯟꯗꯅ ꯐꯝꯃꯒ ꯂꯩꯔꯝꯃꯤ꯫ ꯑꯃꯥꯏꯕꯤ ꯁꯨꯟꯗꯔꯤꯅ ꯆꯪꯂꯛꯄ ꯎꯕꯗ ꯃꯄꯨꯔꯣꯏꯕ ꯑꯃꯗꯤ ꯃꯅꯦꯝꯕꯣꯛꯇꯨ ꯃꯤꯍꯨꯜ ꯊꯥꯍꯨꯜ ꯁꯨꯗꯕꯒꯨꯝꯅ ꯃꯃꯥꯏ ꯃꯃꯤꯠ ꯑꯗꯨ ꯉꯥꯡꯁꯪ ꯉꯥꯡ ꯃꯁꯥꯗꯨ ꯅꯤꯛꯇꯨꯅ ꯂꯩꯔꯤ꯫ ꯑꯗꯨꯕꯨ ꯁꯨꯟꯗꯔꯤꯒꯤ ꯂꯤꯆꯠ ꯑꯁꯤꯗꯤ ꯃꯃꯥꯡꯒꯤ ꯃꯇꯝꯒ ꯍꯧꯖꯤꯛꯀꯗꯤ ꯄꯨꯡꯍꯣꯡ ꯍꯣꯡꯏ꯫ ꯄꯔꯞ ꯄꯔꯞ ꯆꯪꯂꯛꯂꯒ ꯃꯍꯥꯛꯀꯤ ꯃꯅꯦꯝꯕꯣꯛ ꯑꯗꯨ ꯃꯈꯣꯡ ꯁꯣꯛꯅ ꯈꯨꯔꯝꯃꯤ꯫ ꯑꯗꯨꯒ ꯃꯄꯨꯔꯣꯏꯕꯒꯤ ꯃꯈꯣꯡꯁꯨ ꯁꯣꯛꯂꯒ ꯈꯨꯔꯨꯝꯃꯤ꯫ ꯃꯃꯥꯡꯒꯤ ꯃꯇꯝꯗ ꯃꯍꯥꯛꯅ ꯆꯠꯈꯤꯗꯕ ꯆꯠꯍꯩꯗꯕ ꯂꯤꯆꯠ ꯀꯌꯥ ꯑꯗꯨꯒꯤ ꯃꯔꯝꯗ ꯉꯥꯛꯄꯤꯅꯕꯒꯤꯗꯃꯛ ꯍꯟꯖꯤꯟ ꯍꯟꯖꯤꯟ ꯍꯥꯏꯔꯝꯃꯤ꯫ ꯃꯄꯨꯔꯣꯏꯕꯗꯨꯅ, "ꯁꯨꯟꯗꯔꯤ, ꯅꯪꯅ ꯉꯁꯤ ꯍꯥꯏꯔꯤꯕ ꯃꯌꯥꯝ ꯑꯁꯤ ꯇꯥꯕꯗ ꯑꯩꯗꯤ ꯃꯪꯒ ꯆꯞ ꯃꯥꯟꯅꯈ꯭ꯔꯦ꯫ ꯃꯄꯨ ꯃꯍꯥꯛꯅ ꯊꯧꯖꯥꯟꯕꯤꯗꯨꯅ ꯉꯁꯤꯗꯤ ꯅꯪ ꯅꯨꯄꯤ ꯑꯃꯒꯨꯝ ꯂꯤꯆꯠ ꯁꯥꯖꯠ ꯍꯣꯡꯂꯛꯂꯕꯀꯣ꯫ ꯏꯃꯥ, ꯅꯃꯧ ꯅꯨꯄꯤꯁꯤ ꯋꯥꯈꯜ ꯇꯥꯔꯦꯅꯦ ꯏꯃꯥ꯫ ꯉꯁꯤ ꯅꯨꯃꯤꯠꯁꯤꯗꯒꯤ ꯏꯃꯨꯡ ꯑꯁꯤ ꯅꯨꯡꯉꯥꯏ ꯌꯥꯏꯐꯅ ꯂꯩꯕ ꯌꯥꯔꯒꯅꯤ ꯏꯃꯥ꯫" ꯁꯨꯟꯗꯔꯤꯒꯤ ꯃꯄꯨꯔꯣꯏꯕꯗꯣ ꯃꯤ ꯄꯤꯛꯆꯔꯕꯁꯨ, ꯏꯄꯪ ꯄꯪꯖꯔꯕꯁꯨ, ꯃꯊꯃꯣꯏ ꯌꯥꯝꯅ ꯁꯦꯡꯕ ꯅꯤꯄꯥ ꯑꯃꯈꯛꯅꯤ꯫ ꯈꯨꯜꯒꯤ ꯃꯤꯌꯥꯝ ꯑꯗꯨ ꯃꯃꯥ ꯃꯆꯥ ꯑꯁꯤꯕꯨꯗꯤ ꯅꯨꯡꯁꯤꯖꯩ, ꯑꯗꯨꯕꯨ ꯉꯁꯤꯒꯤ ꯅꯨꯡꯊꯤꯜꯒꯤ ꯃꯇꯝ ꯑꯁꯤꯗ ꯁꯨꯟꯗꯔꯤ ꯑꯁꯤꯅ ꯃꯈꯣꯜ ꯌꯧꯔꯛꯄꯗ ꯈꯨꯟꯖꯥ ꯃꯤꯌꯥꯝ ꯑꯗꯨ ꯃꯃꯤꯠ ꯈꯥꯅ ꯈꯥꯅ ꯁꯨꯟꯗꯔꯤꯗ ꯌꯦꯡꯂꯒ ꯂꯩꯍꯧꯔꯤꯕꯗꯣ ꯂꯥꯛꯃꯤꯟꯅꯔꯤꯕ ꯃꯈꯣꯏꯁꯤꯡ ꯑꯗꯨꯁꯨ ꯎꯔꯤꯕꯅꯤ꯫ ꯇꯣꯂꯦꯟꯅ, "ꯑꯃꯥꯏꯕꯤ, ꯑꯁꯣꯝꯗ ꯑꯃꯨꯛꯇ ꯂꯩꯊꯣꯛꯄꯤꯔꯛꯎ꯫ ꯑꯩ ꯅꯍꯥꯛꯀꯤ ꯅꯐꯝꯗ ꯀꯔꯤꯒꯨꯝꯕ ꯑꯃꯠꯇ ꯁꯤꯟꯅꯒꯦ꯫" ꯁꯨꯟꯗꯔꯤ ꯑꯗꯨ ꯂꯩꯊꯣꯔꯛꯏ꯫ "ꯑꯃꯥꯏꯕ, ꯀꯔꯤ ꯂꯩꯔꯦ? ꯍꯦꯛꯇ ꯍꯥꯏꯕꯤꯌꯨ꯫" "ꯑꯃꯥꯏꯕꯤ, ꯅꯪ ꯂꯥꯟꯅꯗꯤ ꯈꯟꯒꯅꯨꯀꯣ꯫ ꯉꯁꯥꯏ ꯑꯩꯈꯣꯏꯅ ꯂꯥꯛꯄꯗ ꯅꯈꯣꯏꯒꯤ ꯈꯨꯜꯒꯤ ꯃꯤꯌꯥꯝ ꯊꯦꯡꯅꯕ ꯃꯤꯄꯨꯝ ꯈꯨꯗꯤꯡꯃꯛꯅ ꯅꯉꯣꯟꯗ ꯌꯦꯡꯂꯛꯂꯤꯕ ꯃꯤꯠꯌꯦꯡ ꯑꯗꯣ ꯑꯩꯗꯤ ꯀꯌꯥ ꯅꯨꯡꯉꯥꯏꯖꯗꯦ꯫ ꯏꯁꯤꯡ ꯆꯤꯡꯅꯕ ꯄꯣꯛꯏ꯫ ꯅꯪꯅ ꯃꯐꯝ ꯑꯁꯤꯗ ꯀꯨꯏꯅ ꯂꯩꯊꯔꯕꯗꯤ ꯅꯪ ꯁꯣꯏꯗꯅ ꯈꯨꯗꯣꯡꯊꯤꯕ ꯇꯥꯔꯛꯀꯅꯤ꯫" ꯁꯨꯟꯗꯔꯤꯅ, "ꯑꯃꯥꯏꯕ, ꯑꯗꯨꯒꯤꯗꯤ ꯀꯔꯤꯃꯠꯇ ꯈꯟꯕꯤꯒꯅꯨ꯫ ꯃꯈꯣꯏꯗꯤ ꯍꯥꯃꯨ ꯍꯥꯃꯨ ꯃꯃꯥꯡꯒꯤ ꯃꯇꯝꯗ ꯑꯩꯅ ꯐꯠꯇꯕ ꯊꯕꯛ ꯇꯧꯈꯤꯕꯗꯨꯅ ꯃꯔꯝ ꯑꯣꯏ ꯑꯩꯉꯣꯟꯗ ꯌꯦꯡꯁꯤꯜꯂꯤꯕꯅꯤ, ꯑꯩꯕꯨ ꯌꯦꯛꯅꯕꯅꯤ ꯍꯥꯏꯗꯅ ꯈꯜꯂꯤꯕꯅꯤ꯫ ꯃꯗꯨꯒꯤꯗꯤ ꯑꯩꯅ ꯃꯌꯥꯝꯕꯨ ꯀꯧꯔꯒ ꯐꯖꯅ ꯁꯦꯡꯗꯣꯛꯆꯔꯒ ꯂꯣꯏꯔꯦ꯫ ꯀꯔꯤꯃꯠꯇ ꯈꯟꯕꯤꯒꯅꯨꯀꯣ꯫ ꯑꯇꯩ ꯂꯩꯔꯤꯅꯤ ꯑꯃꯥꯏꯕ, ꯅꯈꯣꯏ ꯉꯁꯤꯗꯤ ꯃꯐꯝ ꯑꯁꯤꯗ ꯑꯍꯤꯡ ꯌꯥꯔꯦꯛꯂꯣ, ꯑꯗꯨꯒ ꯍꯌꯦꯡ ꯑꯌꯨꯛ ꯉꯟꯇꯥꯅ ꯍꯟꯕꯤꯈ꯭ꯔꯣꯗꯅ꯫" ꯇꯣꯂꯦꯅ, "ꯑꯩꯈꯣꯏ ꯃꯗꯨꯃꯛꯇꯤ ꯇꯧꯖꯔꯔꯣꯏꯒꯦ꯫ ꯅꯍꯥꯛꯅꯕꯨ ꯌꯥꯔꯒꯅꯤ ꯍꯥꯏꯔꯕꯗꯤ ꯑꯩꯈꯣꯏ ꯍꯧꯖꯤꯛꯃꯛ ꯏꯈꯨꯜ ꯄꯥꯡꯅ ꯆꯠꯆꯈ꯭ꯔꯒꯦ꯫ ꯑꯗꯨꯕꯨ ꯑꯃꯥꯏꯕꯤ ꯁꯨꯟꯗꯔꯤ, ꯆꯦꯛꯁꯤꯟꯅꯗꯤ ꯂꯩꯌꯨꯀꯣ꯫" ꯑꯁꯨꯝꯅ ꯇꯣꯂꯦꯅ ꯌꯨꯝ ꯑꯁꯤꯒꯤ ꯑꯍꯜ ꯑꯣꯏꯔꯤꯕ ꯑꯃꯗꯤ ꯁꯨꯟꯗꯔꯤꯒꯤ ꯃꯄꯨꯔꯣꯏꯕꯗꯨꯒ ꯋꯥꯔꯤ ꯋꯥꯇꯥꯏ ꯉꯥꯏꯍꯥꯛ ꯁꯥꯟꯅꯔꯝꯂꯕ ꯃꯇꯨꯡ, ꯃꯈꯣꯏꯁꯨ ꯃꯈꯨꯜ ꯄꯥꯡꯕ ꯃꯥꯏꯀꯩ ꯑꯗꯣꯝꯗ ꯈꯣꯡꯗꯣꯏ ꯏꯍꯨꯜ ꯇꯝꯂꯛꯂꯝꯃꯤ꯫ ꯑꯗꯨꯕꯨ ꯑꯃꯥꯏꯕꯤ ꯁꯨꯟꯗꯔꯤ ꯑꯗꯣ ꯀꯔꯤ ꯊꯣꯛꯂꯒꯕ ꯈꯟꯕꯗ ꯇꯣꯂꯦꯟꯗꯤ ꯅꯨꯡꯉꯥꯏꯇꯕ ꯑꯃꯗꯤ ꯄꯣꯛꯆꯩ꯫ ꯍꯟꯅ ꯍꯟꯅ ꯌꯦꯡꯗꯨꯅ ꯁꯟꯒꯥꯔꯤ ꯑꯗꯣ ꯊꯧꯗꯨꯅ ꯑꯗꯨꯃꯛ ꯂꯥꯛꯂꯤ꯫ ꯈꯨꯜ ꯑꯅꯤꯃꯨꯛ ꯂꯥꯟꯊꯣꯔꯛꯂꯕ ꯃꯇꯨꯡ ꯂꯦꯞꯇꯅ ꯂꯥꯛꯄꯅ ꯅꯨꯃꯤꯗꯥꯡꯒꯤ ꯃꯇꯝꯁꯨ ꯌꯧꯁꯤꯟꯈ꯭ꯔꯤ꯫ ꯃꯈꯣꯏꯅ ꯍꯧꯖꯤꯛ ꯌꯥꯔꯦꯛꯀꯗꯧꯔꯤꯕꯁꯤ ꯂꯧꯕꯨꯛ ꯂꯝꯍꯥꯡꯒꯤ ꯂꯝ ꯑꯃꯗꯅꯤ꯫ ꯈꯨꯜ ꯀꯌꯥ ꯂꯥꯟꯗꯨꯅ ꯂꯥꯛꯂꯕꯁꯨ, ꯈꯨꯜꯗ ꯌꯥꯔꯦꯛꯀꯦ ꯍꯥꯏꯔꯕꯁꯨ, ꯃꯈꯣꯏꯅ ꯊꯦꯡꯅꯗꯨꯅ ꯂꯥꯛꯂꯤꯕ, ꯂꯥꯟꯗꯨꯅ ꯂꯥꯛꯂꯤꯕ ꯈꯨꯜꯁꯤꯡꯒꯤ ꯃꯤꯑꯣꯏꯁꯤꯡ ꯑꯗꯨ ꯃꯤꯠꯌꯦꯡ ꯅꯥꯌꯦꯡ ꯑꯃ ꯏꯇꯧ ꯇꯧꯏ꯫ ꯂꯣꯜꯂꯤꯁꯨ ꯐꯥꯎꯅꯗꯒꯨꯝ ꯇꯧ꯫ ꯃꯔꯝ ꯑꯗꯨꯅ ꯃꯈꯣꯏ ꯄꯟꯊꯕ ꯂꯩꯇ ꯂꯦꯞꯇꯅ ꯂꯥꯛꯄꯅꯤ꯫ ꯂꯧꯕꯨꯛ ꯂꯝꯍꯥꯡ ꯑꯁꯤꯗ ꯌꯥꯔꯦꯛꯂꯕꯗ ꯃꯈꯣꯏꯁꯤꯡꯗꯣ ꯆꯥꯅ ꯊꯛꯅꯕ ꯀꯌꯥꯁꯨ ꯁꯤꯜ ꯂꯥꯡꯕ ꯇꯧꯔꯝꯃꯤ꯫ ꯇꯣꯂꯦꯅ, "ꯇꯥ ꯊꯦꯟꯕꯤ, ꯇꯥ ꯊꯦꯟꯅꯥꯎ, ꯇꯥꯗꯣ ꯍꯣꯏꯁꯨ ꯋꯥꯕꯨꯗꯤ ꯋꯥꯔꯝꯂꯒꯅꯤ, ꯇꯥ ꯃꯅꯤꯁꯨ ꯃꯉꯥꯏꯔꯦ, ꯑꯩ ꯏꯇꯩꯃꯅꯤ꯫ ꯑꯗꯨꯕꯨ ꯑꯩ ꯂꯩꯍꯧꯔꯤꯕ ꯑꯃꯥꯏꯕꯤ ꯁꯨꯟꯗꯔꯤꯒꯤ ꯈꯟꯕꯗ ꯋꯥꯈꯜꯁꯤ ꯂꯩꯇꯥꯐꯝ ꯈꯪꯖꯗꯦ꯫ ꯃꯍꯥꯛ ꯁꯣꯏꯗꯅ ꯈꯨꯗꯣꯡꯊꯤꯕ ꯑꯃꯗꯤ ꯇꯥꯔꯒꯅꯤ, ꯃꯁꯤꯃꯗꯤ ꯑꯩ ꯈꯪꯂꯦ꯫" ꯊꯦꯟꯕꯤꯅ, "ꯀꯔꯤꯅꯣꯅꯦ ꯇꯣꯂꯦꯟ, ꯅꯪꯅ ꯍꯥꯏꯔꯤꯕꯗꯨꯕꯨ? ꯃꯍꯥꯛꯇꯤ ꯃꯌꯨꯝꯗ ꯅꯨꯡꯉꯥꯏꯅ ꯂꯩꯍꯧꯔꯤꯕꯗꯨꯗꯤ ꯃꯄꯨꯔꯣꯏꯕ ꯃꯅꯦꯝꯕꯣꯛꯅꯁꯨ ꯂꯨꯅ ꯇꯧꯕꯤ꯫ ꯑꯗꯨꯒꯤꯗꯤ ꯊꯣꯏꯅ ꯈꯜꯂꯨꯅꯨꯁꯤ꯫ ꯑꯩꯈꯣꯏꯒꯤ ꯍꯥꯏꯕꯕꯨ ꯂꯧꯕꯨꯛ ꯂꯃꯥꯡ ꯑꯁꯤꯗ ꯑꯍꯤꯡ ꯂꯦꯛꯄꯁꯤ ꯈꯖꯤꯛꯇꯪꯗꯤ ꯏꯁꯥꯗ ꯈꯧꯇꯛ ꯆꯥꯏ꯫ ꯑꯗꯨꯕꯨ ꯅꯪ ꯌꯥꯎꯔꯤꯕꯅꯤ ꯍꯥꯏꯗꯨꯅ ꯄꯨꯛꯆꯦꯜ ꯆꯥꯎꯊꯣꯛꯂꯤꯕꯅꯤ꯫ ꯁꯨꯟꯗꯔꯤꯒꯤꯗꯃꯛ ꯈꯜꯂꯒ ꯅꯍꯥꯛꯅ ꯄꯨꯛꯆꯦꯜ ꯄꯤꯛꯁꯤꯜꯂꯕꯗꯤ ꯑꯩꯈꯣꯏꯗꯤ ꯀꯔꯝ ꯇꯧꯒꯅꯤ?" ꯇꯣꯂꯦꯟꯗꯨ ꯈꯨꯝꯗꯦ꯫ ꯃꯥꯏꯊꯣꯡ ꯑꯗꯨ ꯂꯨꯛꯊꯔꯒ ꯂꯩ꯫ ꯃꯈꯣꯏꯒꯤ ꯆꯥꯅ ꯊꯛꯅꯕ ꯃꯌꯥꯝ ꯑꯗꯨꯁꯨ ꯆꯥꯕ ꯂꯣꯏꯔꯤ꯫ ꯍꯧꯖꯤꯛꯇꯤ ꯇꯨꯝꯅ ꯍꯤꯞꯅꯅꯕꯒꯤꯗꯃꯛꯇ ꯁꯟꯒꯥꯔꯤꯒꯤ ꯄꯥꯈꯜ ꯃꯅꯨꯡ ꯑꯗꯨꯗ ꯅꯨꯄꯤ ꯑꯅꯤ ꯑꯗꯨ ꯇꯨꯝꯍꯟꯈ꯭ꯔꯦ꯫ ꯑꯗꯨꯒ ꯃꯈꯣꯏꯅ ꯁꯟꯒꯥꯔꯤꯒꯤ ꯃꯈꯥ ꯑꯗꯨꯗ ꯉꯔꯥꯡꯒꯤ ꯃꯇꯧꯒꯨꯝ ꯐꯖꯅ ꯊꯥꯔꯒ ꯇꯨꯝꯅꯅꯕꯒꯤꯗꯃꯛꯇ ꯁꯤꯜꯂꯝꯃꯤ꯫ ꯇꯣꯂꯦꯟꯗꯤ ꯃꯪꯗꯨꯅ ꯑꯗꯨꯃꯛ ꯋꯥꯈꯜ ꯑꯃꯗ ꯂꯩꯔꯤ꯫ ꯀꯔꯤꯒꯨꯝꯕꯗ ꯃꯍꯥꯛꯀꯤ ꯋꯥꯈꯜ ꯑꯁꯤꯗ ꯈꯨꯗꯣꯡꯊꯤꯕ ꯇꯥꯔꯒꯗꯕꯒꯤ ꯃꯑꯣꯡꯗ ꯃꯃꯤ ꯑꯃꯗꯤ ꯑꯗꯨꯃꯛ ꯇꯥꯔꯤ꯫ ꯃꯇꯝ ꯑꯁꯤꯗꯅꯤ ꯇꯣꯂꯦꯟ ꯑꯗꯨ ꯃꯔꯝ ꯏꯔꯩ ꯂꯩꯇꯈꯩ ꯀꯣꯛꯇꯒꯤ ꯇꯣꯟ ꯐꯥꯎꯕ ꯇꯨ ꯆꯨꯡꯈꯤꯕ ꯈꯪꯍꯧꯗꯦ꯫ "ꯀꯩꯅꯣ ꯑꯩꯒꯤ ꯏꯁꯥꯗ ꯐꯥꯎꯔꯤꯕꯁꯤꯕꯣ?" ꯑꯃꯔꯣꯝꯗꯅ ꯀꯝꯗꯧꯔꯤ? ꯅꯨꯃꯤꯗꯥꯡꯒꯤ ꯃꯇꯝ ꯑꯁꯤꯃꯛꯇꯗ ꯑꯃꯥꯏꯕꯤ ꯁꯨꯟꯗꯔꯤ ꯑꯗꯣ ꯃꯄꯨꯔꯣꯏꯕ ꯑꯃꯗꯤ ꯃꯅꯦꯝꯕꯣꯛ ꯑꯗꯣ ꯐꯖꯅ ꯊꯧꯒꯜ ꯇꯧꯔꯕ ꯃꯇꯨꯡ ꯆꯥꯛ ꯏꯁꯤꯡ ꯄꯤꯖꯔꯒ ꯇꯨꯝꯍꯟꯈ꯭ꯔꯦ꯫ ꯃꯍꯥꯛꯁꯨ ꯃꯄꯨꯔꯣꯏꯕꯒ ꯇꯨꯝꯅꯅꯕꯒꯤꯗꯃꯛ ꯀꯥꯗ ꯆꯪꯂꯛꯏ꯫ ꯐꯃꯨꯡ ꯍꯦꯛ ꯀꯥꯈꯠꯄꯒ ꯃꯁꯥ ꯑꯁꯤꯗ ꯀꯔꯤꯒꯨꯝꯕ ꯑꯃ ꯏꯋꯥꯠ ꯋꯥꯠꯄꯒꯨꯝ, ꯅꯤꯡꯖꯤꯡ ꯃꯥꯡꯖꯤꯡ ꯇꯧꯕꯒꯨꯝꯅ ꯐꯥꯎꯔꯛꯂꯝꯃꯤ꯫ "ꯑꯩꯕꯨ ꯀꯔꯤ ꯊꯕꯛ ꯀꯥꯎꯔꯝꯂꯒꯅꯤ? ꯏꯁꯥ ꯑꯁꯤꯗ ꯏꯊꯤꯜ ꯐꯥꯎꯔꯤꯕꯁꯤꯕꯣ?" "ꯇꯥꯕꯤꯕ꯭ꯔꯣ?" ꯃꯍꯥꯛꯀꯤ ꯃꯄꯨꯔꯣꯏꯕꯗꯨꯅ, "ꯍꯣꯏꯅꯦ, ꯇꯥꯏ꯫ ꯀꯔꯤ ꯂꯩꯔꯒꯦ?" ꯁꯨꯟꯗꯔꯤꯅ, "ꯑꯩꯁꯦ ꯀꯔꯤꯒꯨꯝꯕ ꯑꯃ ꯏꯀꯥꯎ ꯀꯥꯎꯕꯒꯤ ꯃꯑꯣꯡꯗ ꯅꯤꯡꯖꯤꯡ ꯃꯥꯡꯖꯤꯡ ꯑꯃ ꯇꯧꯏ꯫ ꯑꯣ, ꯅꯤꯡꯁꯤꯡꯂꯛꯂꯦ꯫ ꯉꯜꯂꯤꯉꯩꯒꯤ ꯃꯇꯝꯗ ꯑꯩꯅ ꯁꯦꯠꯂꯨ ꯆꯥꯔꯨꯕ ꯐꯤꯖꯣꯜ ꯃꯌꯥꯝ ꯑꯗꯨ ꯐꯖꯅ ꯁꯨꯗꯣꯛꯂꯒ ꯄꯣꯂꯥꯡꯈꯣꯛꯇ ꯐꯧꯈꯤꯕꯅꯤ꯫ ꯐꯤꯁꯤꯡ ꯑꯗꯨ ꯆꯣꯠꯂꯝꯒꯅꯤ꯫ ꯅꯨꯃꯤꯗꯥꯡꯒꯤ ꯃꯇꯝ ꯌꯧꯁꯤꯜꯂꯛꯂ ꯐꯥꯎꯕ ꯐꯤ ꯑꯆꯣꯠꯄ ꯄꯣꯂꯥꯡꯈꯣꯛꯇ ꯐꯧꯕ ꯐꯠꯇꯦ ꯍꯥꯏꯕꯗꯨ ꯑꯩ ꯏꯀꯥꯎ ꯀꯥꯎꯔꯨꯔꯦ꯫ ꯑꯃꯨꯛꯇ ꯁꯪꯕꯤꯔꯨ ꯂꯥꯛꯎ, ꯑꯩ ꯐꯤ ꯑꯗꯨ ꯂꯧꯁꯤꯟꯖꯒꯦ꯫" ꯑꯃꯥꯏꯕꯤ ꯁꯨꯟꯗꯔꯤꯁꯤ ꯃꯃꯥꯡꯒꯤ ꯃꯇꯧꯒ ꯉꯁꯤꯗꯤ ꯄꯨꯡꯑꯣꯟ ꯑꯣꯜꯂꯕꯅꯤ꯫ ꯌꯥꯝꯅ ꯂꯦꯝꯖꯕꯤ, ꯃꯄꯨꯔꯣꯏꯕ ꯅꯤꯡꯕꯤ ꯌꯨꯝꯂꯩꯃ ꯑꯃ ꯑꯣꯏꯔꯕꯅꯤ꯫ ꯃꯄꯨꯔꯣꯏꯕ ꯄꯤꯁꯛꯅ, "ꯅꯪ ꯂꯥꯔꯇꯦꯟ ꯊꯥꯎꯃꯩꯗꯨ ꯄꯥꯏꯔꯒ ꯊꯣꯛꯀꯦꯒ ꯊꯣꯛꯎꯔꯣꯗꯅ꯫ ꯑꯩ ꯀꯣꯛꯁꯤ ꯌꯥꯝꯅ ꯆꯤꯛꯏ꯫ ꯍꯧꯒꯠꯄꯒ ꯀꯣꯛ ꯑꯁꯤꯗ ꯌꯪ ꯌꯪ ꯍꯥꯏꯗꯨꯅ ꯄꯥꯜꯂꯤ, ꯆꯤꯛ ꯆꯤꯛ ꯂꯥꯎꯔꯤ꯫" "ꯅꯪ ꯊꯣꯛꯑꯒ ꯂꯧꯁꯤꯜꯂꯨꯔꯣꯗꯅ꯫ ꯀꯤꯕ꯭ꯔꯥꯅꯦ? ꯅꯪ ꯀꯤꯔꯕꯗꯤ ꯑꯩ ꯍꯧꯒꯠꯂꯛꯂꯒꯦ꯫" ꯃꯄꯨꯔꯣꯏꯕꯗꯨ ꯃꯀꯣꯛ ꯆꯤꯛꯏ ꯍꯥꯏꯔꯤꯕꯗꯨ ꯄꯥꯏꯔꯒ ꯍꯧꯒꯠꯂꯛꯂꯝꯃꯤ꯫ ꯁꯨꯟꯗꯔꯤꯅ, "ꯌꯥꯔꯅꯤ꯫ ꯀꯣꯛ ꯆꯤꯛꯂꯕꯗꯤ ꯄꯣꯊꯥꯕꯤꯔꯝꯃꯨ꯫ ꯑꯩ ꯂꯧꯁꯤꯟꯖꯔꯨꯔꯒꯦ꯫" ꯄꯔꯞ ꯄꯔꯞ ꯊꯣꯛꯂꯛꯏ꯫ ꯅꯍꯥꯟ ꯃꯈꯩ ꯑꯀꯤꯕꯒ ꯑꯃꯠꯇ ꯈꯪꯗꯕꯤ ꯁꯨꯟꯗꯔꯤ ꯑꯁꯤ ꯉꯁꯤꯗꯤ ꯃꯁꯥꯗ ꯈꯪꯀꯤ ꯀꯤꯕꯒꯨꯝ ꯇꯧꯏ꯫ ꯂꯥꯏ ꯇꯤꯟ ꯐꯠꯇꯕꯤ ꯀꯌꯥ ꯁꯥꯟꯅꯔꯝꯕꯤ ꯁꯨꯟꯗꯔꯤ ꯑꯁꯤ ꯉꯁꯤꯒꯤ ꯅꯨꯃꯤꯠꯇꯗꯤ ꯃꯁꯥꯁꯤ ꯇꯨ ꯈ꯭ꯌꯥꯎ ꯈ꯭ꯌꯥꯎ ꯆꯨꯡ, ꯃꯄꯥꯡꯒꯜ ꯑꯁꯤ ꯏꯁꯣꯟ ꯁꯣꯟꯖꯤꯟꯕꯒꯨꯝ ꯇꯧꯏ꯫ ꯂꯥꯔꯇꯦꯟ ꯊꯥꯎꯃꯩ ꯑꯗꯨ ꯄꯥꯏ ꯌꯨꯝ ꯑꯗꯨꯒꯤ ꯃꯄꯥ ꯂꯥꯡꯗ ꯊꯣꯛꯂꯛꯄ ꯃꯇꯝ ꯑꯁꯤꯗ ꯄꯣꯂꯥꯡꯈꯣꯛꯇ ꯐꯧꯔꯤꯕ ꯐꯤ ꯃꯌꯥꯝ ꯑꯗꯨ ꯅꯨꯡꯁꯤꯠꯅ ꯁꯤꯜꯂꯛꯄꯗ ꯍꯥꯏ ꯍꯨꯝꯗꯅ ꯂꯩꯔꯤꯕꯗꯨ ꯎꯔꯤ꯫ "ꯐꯤꯁꯤꯡꯁꯦ ꯂꯣꯏꯅ ꯀꯪꯂꯕ ꯃꯥꯜꯂꯦꯅꯦ꯫ ꯂꯧꯗꯗꯤ ꯂꯧꯁꯤꯜꯂꯨꯔꯒꯦꯗ꯫" ꯂꯥꯔꯇꯦꯟ ꯊꯥꯎꯃꯩꯗꯨ ꯄꯥꯏ ꯄꯟꯊꯗꯨꯅ ꯄꯣꯂꯥꯡꯈꯣꯛ ꯃꯈꯣꯡ ꯑꯗꯨ ꯌꯧꯁꯤꯜꯂꯛꯄ ꯃꯇꯝ ꯑꯁꯤꯗ ꯍꯤꯡꯒꯥꯏ ꯃꯅꯝ ꯑꯣꯏ ꯀꯩ ꯑꯣꯏ ꯇꯧꯕ ꯃꯅꯝ ꯑꯃꯈꯛ ꯈꯪꯅꯝ ꯅꯝꯃꯛꯂꯝꯃꯤ꯫ ꯃꯈꯨꯠ ꯅꯥꯝꯃꯅ ꯄꯥꯏꯔꯝꯕ ꯂꯥꯔꯇꯦꯟ ꯑꯗꯨ ꯂꯩꯃꯥꯏ ꯊꯛꯇ ꯊꯝ, ꯃꯈꯨꯠ ꯅꯥꯝꯃꯅ ꯃꯅꯥꯇꯣꯟ ꯑꯗꯨ ꯃꯦꯜꯂꯤ꯫ ꯑꯗꯨꯒ ꯃꯈꯨꯠ ꯅꯥꯝꯃ ꯑꯃꯗꯨꯅ ꯄꯣꯂꯥꯡꯈꯣꯛꯇ ꯌꯥꯜꯂꯤꯕ ꯐꯤꯁꯤꯡ ꯑꯗꯨ ꯂꯧꯊꯔꯝꯃꯤ꯫ ꯃꯇꯝ ꯑꯁꯤꯗꯅꯤ ꯏꯔꯣꯏ ꯂꯣꯏꯕꯗ ꯃꯍꯥꯛꯀꯤ ꯏꯅꯐꯤ ꯑꯃ ꯐꯧꯔꯤꯕ ꯄꯣꯂꯥꯡꯈꯣꯛ ꯑꯗꯨꯗ ꯐꯧꯔꯤꯕꯗꯨ ꯆꯤꯡꯕꯗ ꯂꯥꯛꯎ ꯍꯥꯏꯕ ꯌꯥꯗ꯭ꯔꯤ꯫ ꯇꯞ ꯅꯞꯁꯤꯟꯕꯒꯨꯝ ꯇꯧꯏ꯫ ꯃꯈꯨꯠ ꯑꯅꯤ ꯑꯗꯨꯅ ꯂꯥꯛꯇꯨꯅ ꯆꯤꯡꯅꯕ ꯍꯣꯠꯅꯩ꯫ ꯃꯃꯩ ꯊꯪꯗꯗꯤ ꯄꯣꯂꯥꯡꯈꯣꯛꯀꯤ ꯆꯩ ꯑꯗꯨ ꯄ꯭ꯔꯦꯛ ꯂꯥꯎꯅ ꯇꯦꯛꯊꯔꯒ ꯈꯪꯆꯤꯡ ꯆꯤꯡꯕꯗ ꯐꯤ ꯑꯗꯨ ꯐꯠ ꯂꯥꯎꯅ ꯂꯥꯛꯏ꯫ ꯁꯨꯟꯗꯔꯤ ꯑꯗꯨ ꯂꯩꯃꯥꯏ ꯑꯗꯨꯗ ꯁꯨꯃꯥꯡ ꯃꯇꯣꯜ ꯑꯗꯨꯗ ꯂꯣꯡꯈ꯭ꯔꯥꯛ ꯂꯣꯡꯅ ꯇꯥꯏ꯫ ꯃꯃꯤꯠ ꯑꯗꯨ ꯅꯣꯡꯃꯗꯣꯜ ꯑꯇꯤꯌꯥ ꯊꯛꯇ ꯈꯪꯌꯦꯡꯈꯠꯄ ꯃꯇꯝ ꯑꯁꯤꯗ ꯑꯁꯨꯛꯀꯤ ꯃꯇꯤꯛ ꯑꯀꯤꯕ ꯐꯪꯂꯕ ꯁꯛꯇꯝ ꯑꯃꯈꯛ ꯁꯨꯟꯗꯔꯤꯅ ꯎꯕ ꯐꯪꯂꯝꯃꯤ꯫ ꯃꯗꯨ ꯎꯕꯗ ꯁꯨꯟꯗꯔꯤ ꯃꯈꯨꯠꯅ ꯄꯥꯏꯔꯝꯕ ꯐꯤ ꯑꯗꯨ ꯂꯥꯛꯇꯨꯅ ꯂꯪꯊꯣꯛꯏ꯫ ꯑꯗꯨꯒ ꯍꯧꯒꯠꯅꯕꯒꯤꯗꯃꯛ ꯃꯁꯥꯗꯨ ꯌꯥꯝꯅ ꯀꯟꯅ ꯃꯨꯛꯂꯒ ꯍꯣꯠꯅꯩ꯫ ꯑꯗꯨ ꯃꯇꯝ ꯑꯁꯤꯗꯗꯤ ꯃꯍꯥꯛꯀꯤ ꯑꯔꯣꯏꯕ ꯍꯥꯏꯕꯗꯨ ꯑꯣꯏꯔꯕ ꯃꯥꯜꯂꯤ꯫ ꯃꯥꯂꯦꯝ ꯄ꯭ꯔꯤꯊꯤ ꯏꯃꯥ ꯑꯁꯤꯅ ꯃꯁꯥ ꯄꯨꯝꯅꯃꯛꯇꯨ ꯏꯐꯥ ꯐꯥꯖꯤꯟꯕꯒꯨꯝ ꯃꯁꯤ ꯂꯦꯡꯕ ꯉꯝꯈꯤꯗꯦ꯫ ꯑꯃꯥꯏꯕꯤ ꯁꯨꯟꯗꯔꯤ ꯑꯗꯨ ꯃꯁꯥꯗꯨ ꯂꯩꯈꯥꯅꯨꯡꯗ ꯆꯤꯡꯊꯕꯒꯨꯝꯅ ꯆꯤꯡꯊꯔꯒ ꯂꯩ꯫ ꯃꯍꯥꯛꯅ ꯅꯣꯡꯃꯗꯣꯜ ꯑꯇꯤꯌꯥ ꯊꯛꯇ ꯎꯔꯤꯕ ꯁꯛꯇꯝ ꯑꯗꯨ ꯑꯇꯩ ꯀꯅꯥꯒꯤ ꯅꯠꯇꯦ, ꯌꯥꯏꯁꯥ, ꯌꯥꯏꯁꯥꯒꯤ ꯁꯛꯇꯝ ꯑꯗꯨꯅꯤ꯫ ꯀꯔꯤꯒꯨꯝꯕꯗꯁꯨ ꯇꯥꯏꯕꯪ ꯃꯤꯒꯨꯝ ꯃꯥꯜꯂꯤ, ꯑꯗꯨꯒ ꯀꯔꯤꯒꯨꯝꯕꯗꯅ ꯇꯥꯏꯕꯪ ꯁꯥꯗꯨ ꯃꯥꯜꯂꯤ꯫ ꯃꯁꯝ ꯃꯀꯣꯏ ꯏꯆꯣꯡ ꯆꯣꯡꯏ, ꯃꯌꯥ ꯑꯗꯨꯅ ꯆꯒꯨꯞ ꯆꯒꯨꯞ ꯁꯥꯡꯇ꯭ꯔꯣꯡ ꯁꯥꯡꯅ ꯄꯥꯜꯂꯤ, ꯃꯃꯤꯠ ꯑꯗꯨꯅ ꯉꯥꯡꯁꯪ ꯉꯥꯡꯏ꯫ ꯊꯪꯅꯕ ꯃꯤꯀꯨꯞꯇ ꯁꯨꯟꯗꯔꯤ ꯑꯗꯨ ꯂꯥꯎꯕ ꯅꯪꯗ꯭ꯔꯤꯉꯩꯗ ꯅꯣꯡꯃꯗꯣꯜ ꯑꯇꯤꯌꯥ ꯊꯛꯇ ꯀꯣꯏꯄꯥꯏ ꯄꯥꯏꯔꯒ ꯂꯩꯔꯝꯕ ꯌꯥꯏꯁꯥ ꯑꯗꯨ ꯁꯨꯟꯗꯔꯤꯒꯤ ꯂꯋꯥꯏ ꯀꯣꯏꯔꯦꯜ ꯊꯛ ꯃꯄꯥ ꯑꯗꯨꯗ ꯐꯜ ꯂꯥꯎꯅ ꯆꯣꯡꯁꯤꯟꯈ꯭ꯔꯦ꯫ ꯃꯤꯀꯨꯞ ꯑꯁꯤꯃꯛꯇꯗ ꯃꯥꯂꯦꯝ ꯏꯃꯥ ꯑꯁꯤ ꯊꯛ ꯈꯥ ꯅꯤꯛꯏ꯫ ꯃꯥꯏꯀꯩ ꯈꯨꯗꯤꯡꯃꯛꯇ ꯖ꯭ꯋꯥꯔ ꯍꯥꯕꯒꯨꯝ ꯇꯧꯔꯤ꯫ ꯐꯃꯨꯡꯗ ꯃꯀꯣꯛ ꯆꯤꯛꯏ ꯍꯥꯏꯗꯨꯅ ꯍꯤꯞꯂꯝꯕ ꯑꯃꯥꯏꯕꯤ ꯁꯨꯟꯗꯔꯤꯒꯤ ꯃꯄꯨꯔꯣꯏꯕ ꯄꯤꯁꯛ ꯑꯗꯣ ꯃꯁꯥ ꯑꯗꯣ ꯑꯐꯤꯡ ꯑꯐꯥꯏ ꯑꯣꯏ ꯍꯤꯞꯂꯝꯕꯗꯒꯤ ꯈꯪꯆꯣꯡ ꯆꯣꯡꯈꯠꯂꯤ꯫ "ꯑꯦ, ꯀꯩꯅꯣ ꯐꯃꯨꯡ ꯅꯤꯛꯂꯤꯕꯁꯤꯕꯣ? ꯖ꯭ꯋꯥꯔ ꯍꯥꯔꯤ, ꯖ꯭ꯋꯥꯔ ꯍꯥꯔꯤ꯫ ꯏꯃꯥ, ꯏꯃꯥ!" ꯏꯃꯥꯗꯨꯕꯨ ꯇꯨꯝꯈ꯭ꯔꯕ ꯖꯥꯠꯂꯥ? ꯏꯃꯥꯗꯤ ꯖ꯭ꯋꯥꯔ ꯍꯥꯕꯁꯤ ꯃꯀꯣꯛ ꯌꯥꯝꯅ ꯉꯥꯎꯒꯟꯕꯅꯤ꯫ ꯑꯩ ꯏꯃꯥꯒꯤ ꯅꯥꯛꯇ ꯑꯃꯨꯛꯇ ꯆꯪꯉꯤ꯫ ꯃꯍꯥꯛꯁꯨ ꯃꯈꯨꯠ ꯑꯗꯣ ꯐꯛꯂꯥꯡ ꯑꯗꯨꯗ ꯉꯥ ꯉꯥꯔꯒ ꯃꯃꯥꯅ ꯇꯨꯝꯂꯤꯕ ꯂꯥꯏ ꯀꯥ ꯑꯗꯣꯝꯗ ꯆꯪꯉꯛꯏ꯫ ꯃꯃꯥꯗꯨꯗꯤ ꯀꯩꯁꯨ ꯇꯧꯗꯦ, ꯈ꯭ꯔꯣꯛ ꯈ꯭ꯔꯣꯛ ꯅꯥꯈꯣꯛꯂꯒ ꯇꯨꯝꯃꯒ ꯂꯩꯔꯝꯃꯤ꯫ ꯑꯗꯨꯕꯨ ꯑꯃꯔꯣꯝꯗ ꯑꯃꯥꯏꯕꯤ ꯁꯨꯟꯗꯔꯤ ꯑꯗꯨꯗꯤ ꯃꯍꯥꯛꯀꯤ ꯑꯔꯣꯏꯕ ꯍꯥꯏꯕꯗꯨ ꯑꯣꯏꯈ꯭ꯔꯕꯅꯤ꯫ ꯃꯍꯥꯛꯀꯤ ꯃꯀꯣꯛ ꯂꯋꯥꯏ ꯀꯣꯏꯔꯦꯜ ꯊꯛ ꯑꯗꯨ ꯀꯔꯤꯒꯨꯝꯕ ꯂꯨꯝꯂꯕ ꯄꯣꯠꯁꯛ ꯑꯃꯅ ꯊꯣꯝꯊꯔꯛꯄꯒꯤ ꯃꯑꯣꯡꯗ ꯄꯨꯡꯆꯥꯏ ꯆꯥꯏꯔꯤ꯫ ꯃꯁꯥꯗꯨꯅ ꯏ ꯅꯥꯏꯅ ꯄꯨꯡꯆꯣꯠ ꯆꯣꯠꯂꯤ꯫ ꯃꯍꯥꯛꯅ ꯁꯦꯠꯂꯤ ꯆꯥꯔꯤꯕ ꯃꯐꯤ ꯃꯔꯣꯜꯁꯤꯡ ꯑꯗꯨ ꯏꯅ ꯄꯨꯡꯉꯥꯡ ꯉꯥꯡꯈ꯭ꯔꯦ꯫ ꯁꯨꯃꯥꯡ ꯃꯇꯣꯜ ꯑꯗꯨꯗ ꯃꯁꯥꯗꯨ ꯃꯥꯂꯦꯝ ꯏꯃꯥꯅ ꯉꯁꯥꯏ ꯃꯈꯩ ꯐꯥꯔꯝꯕꯗꯣ ꯍꯧꯖꯤꯛꯇꯗ ꯁꯤꯔꯕ ꯀꯥꯟ ꯑꯁꯤꯗ ꯈꯪꯊꯥ ꯊꯥꯗꯣꯔꯛꯂꯝꯃꯤ꯫ ꯃꯇꯝ ꯑꯁꯤꯃꯛꯇꯗ ꯑꯃꯥꯏꯕꯤ ꯁꯨꯟꯗꯔꯤꯒꯤ ꯊꯋꯥꯏ ꯃꯤꯔꯦꯜ ꯑꯗꯨ ꯁꯤꯔꯕ ꯍꯛꯆꯥꯡꯗꯨꯗꯒꯤ ꯐꯜ ꯂꯥꯎꯅ ꯆꯣꯡꯊꯔꯛꯏ꯫ ꯑꯗꯨꯒ ꯁꯨꯃꯥꯡ ꯃꯇꯣꯜꯒꯤ ꯈꯥꯡꯉꯦꯟꯐꯝ ꯃꯄꯥ ꯑꯗꯨꯗ ꯐꯤꯉꯧ ꯁꯦꯠꯂꯒ ꯃꯈꯨꯠ ꯑꯅꯤꯗꯨ ꯌꯨꯝ ꯑꯗꯣꯝꯗ ꯊꯤꯜꯂꯒ ꯂꯥꯛꯅ ꯂꯥꯛꯅ ꯀꯞꯂꯤ꯫ ꯃꯇꯝ ꯑꯁꯤꯃꯛꯇꯗ ꯃꯈꯣꯏꯒꯤ ꯃꯌꯨꯝ ꯑꯁꯤ ꯖ꯭ꯋꯥꯔ ꯍꯥꯕꯒꯨꯝ ꯊꯛ ꯈꯥ ꯅꯤꯛꯂꯝꯕꯗꯣ ꯁꯠ ꯂꯥꯎꯅ ꯂꯦꯞꯈ꯭ꯔꯦ꯫ ꯁꯨꯟꯗꯔꯤꯒꯤ ꯃꯄꯨꯔꯣꯏꯕ ꯄꯤꯁꯛ ꯑꯗꯣ, "ꯑꯦ, ꯖ꯭ꯋꯥꯔ ꯍꯥꯕꯁꯤ ꯐꯈ꯭ꯔꯦ꯫ ꯉꯥꯏꯈꯣ, ꯀꯅꯥꯅꯣ ꯀꯞꯄꯒꯤ ꯈꯣꯟꯖꯦꯜ ꯑꯃ ꯇꯥꯔꯤꯕꯁꯤꯕꯣ? ꯑꯦ, ꯁꯨꯟꯗꯔꯤ ꯑꯗꯨꯕꯨ ꯏꯃꯨꯡꯗ ꯆꯪꯂꯛꯇ꯭ꯔꯤꯀꯣ? ꯑꯩ ꯃꯄꯥꯟ ꯂꯥꯡꯗ ꯑꯃꯨꯛꯇ ꯊꯣꯛꯂꯒ ꯌꯦꯡꯂꯨꯈꯤꯒꯦ꯫" ꯑꯃꯔꯣꯝꯗꯅ ꯇꯣꯂꯦꯟ ꯑꯗꯣ ꯁꯟꯒꯥꯔꯤꯒꯤ ꯀꯥꯡꯈꯣꯡ ꯑꯗꯨꯗ ꯉꯥꯗꯨꯅ ꯃꯄꯤ ꯆꯗꯨꯝ ꯆꯗꯨꯝ ꯇꯥꯅ ꯃꯈꯣꯜꯗꯤ ꯊꯣꯛꯇ ꯀꯞꯆꯔꯤ꯫ ꯃꯍꯥꯛꯁꯨ ꯈꯪꯂꯕꯅꯤ, ꯃꯤꯀꯨꯞ ꯑꯁꯤꯃꯛꯇꯗ ꯑꯃꯥꯏꯕꯤ ꯁꯨꯟꯗꯔꯤ ꯑꯗꯨ ꯂꯣꯏꯈ꯭ꯔꯦ ꯍꯥꯏꯕꯗꯨ꯫ ꯃꯁꯥꯗ ꯁꯥꯃꯤꯟ ꯄꯨꯝꯅꯃꯛꯇꯣ ꯐꯪꯂꯕ ꯀꯥꯟ ꯑꯁꯤꯗ ꯇꯣꯂꯦꯟꯅ ꯃꯈꯣꯟ ꯊꯣꯛꯇ ꯁꯨꯠ ꯁꯨꯠ ꯍꯥꯏꯗꯨꯅ ꯀꯞꯂꯤꯕꯗꯣ ꯊꯦꯟꯕꯤ, ꯊꯦꯟꯅꯥꯎ ꯑꯃꯗꯤ ꯃꯅꯤꯁꯨ ꯎꯔꯤ꯫ ꯂꯥꯇꯦꯟ ꯊꯧꯃꯩꯒꯤ ꯃꯉꯥꯜ ꯑꯗꯨꯗ ꯊꯦꯟꯕꯤꯅ, "ꯑꯦ, ꯇꯣꯂꯦꯟ, ꯇꯣꯂꯦꯟ, ꯀꯩꯅꯣ ꯅꯪꯅ ꯀꯞꯂꯤꯕꯗꯤ? ꯂꯥꯎꯅꯦ, ꯇꯨꯝꯃꯁꯤ ꯂꯥꯎꯅꯦ, ꯃꯇꯝꯁꯤ ꯊꯦꯡꯈꯤꯅꯕꯅꯤ꯫ ꯅꯪꯗꯤ ꯉꯔꯥꯡ ꯑꯍꯤꯡꯁꯨ ꯇꯨꯝꯗꯦ ꯍꯥꯏꯗꯨꯅ ꯑꯩꯈꯣꯏꯗ ꯍꯥꯏꯔꯤ꯫ ꯉꯁꯤ ꯇꯨꯝꯗ꯭ꯔꯕꯗꯤ ꯅꯁꯥꯗꯨ ꯌꯥꯔꯔꯣꯏ, ꯏꯄꯠ ꯄꯠꯊꯔꯒꯅꯤꯅꯦ꯫ ꯂꯥꯎꯁꯤ, ꯇꯨꯝꯃꯁꯤ ꯂꯥꯛꯎ꯫ ꯍꯌꯦꯡ ꯑꯌꯨꯛ ꯌꯦꯟꯗꯥ ꯑꯉꯟꯕꯗ ꯃꯝꯂꯤꯉꯩꯗꯒꯤ ꯍꯧꯒꯠꯂꯒ ꯁꯟ ꯒꯥꯔꯤ ꯑꯁꯤ ꯊꯧꯔꯁꯤ꯫ ꯍꯌꯦꯡꯒꯤ ꯅꯨꯃꯤꯠꯇꯗꯤ ꯈꯨꯜ ꯌꯧꯗꯕ ꯌꯥꯗꯕꯅꯤꯀꯣ꯫ ꯇꯣꯂꯦꯟ, ꯇꯣꯂꯦꯟ!" ꯊꯦꯅꯥꯎꯅ, "ꯏꯅꯥꯎ, ꯏꯅꯥꯎ ꯇꯣꯂꯦꯟ, ꯅꯪꯅ ꯑꯗꯨꯝꯅ ꯀꯞꯂꯕꯗꯤ ꯑꯩꯈꯣꯏ ꯀꯔꯝ ꯇꯧꯒꯗꯕꯅꯣ? ꯇꯥꯃꯅꯤ, ꯑꯃꯨꯛꯇ ꯊꯦꯝꯃꯨ ꯂꯥꯎꯁꯤ ꯇꯣꯂꯦꯟꯁꯤ, ꯑꯩꯈꯣꯏꯅ ꯊꯦꯝꯕꯗꯤ ꯌꯥꯗ꯭ꯔꯤ꯫" ꯃꯅꯤꯅ, "ꯇꯣꯂꯦꯟ, ꯅꯪꯅ ꯋꯥꯈꯜ ꯅꯨꯡꯉꯥꯏꯇ꯭ꯔꯤꯕꯗꯣ ꯑꯩꯁꯨ ꯈꯪꯉꯤꯅꯤ꯫ ꯃꯍꯥꯛ ꯈꯨꯗꯣꯡꯊꯤꯕ ꯀꯔꯤꯁꯨ ꯇꯥꯔꯝꯗꯕꯗꯤ ꯑꯣꯏꯁꯅꯨ꯫ ꯃꯍꯥꯛꯀꯤ ꯂꯝꯆꯠ ꯁꯥꯖꯠ ꯄꯨꯝꯅꯃꯛꯇꯣ ꯅꯍꯥꯛꯅ ꯃꯔꯝ ꯑꯣꯏ ꯄꯨꯡꯍꯣꯡꯁꯨ ꯍꯣꯡꯈ꯭ꯔꯦꯗꯅ꯫ ꯅꯨꯡꯉꯥꯏ ꯌꯥꯏꯕꯤ ꯃꯔꯥꯡ ꯀꯥꯏꯅ ꯄꯥꯟꯖꯔꯁꯅꯨ꯫ ꯑꯁꯤ ꯇꯨꯝꯃꯁꯤ ꯂꯥꯎꯁꯤ, ꯃꯇꯝ ꯊꯦꯡꯖꯤꯟꯈꯤꯅꯕꯅꯤ꯫" ꯇꯣꯂꯦꯟꯗꯣ ꯃꯅꯤꯗ ꯃꯄꯤ ꯆꯗꯨꯝ ꯆꯗꯨꯝ ꯇꯥꯅ ꯄꯤꯔꯥꯡ ꯏꯔꯣꯏꯅꯅ ꯌꯦꯡꯂꯛꯏ꯫ ꯑꯗꯨꯒ, "ꯇꯥꯗ, ꯇꯥ ꯃꯅꯤ, ꯑꯃꯥꯏꯕꯤ ꯁꯨꯟꯗꯔꯤ ꯂꯣꯏꯔꯦ, ꯑꯃꯥꯏꯕꯤ ꯁꯨꯟꯗꯔꯤ ꯂꯣꯏꯈ꯭ꯔꯦ꯫" ꯑꯁꯨꯝꯅ ꯃꯈꯣꯜ ꯊꯣꯛꯅ ꯀꯞꯂꯛꯂꯝꯃꯤ꯫ ꯇꯣꯂꯦꯟ ꯑꯁꯤ ꯃꯤꯅꯨꯡꯁꯤ ꯌꯥꯝꯅ ꯆꯥꯎꯕ, ꯃꯤꯒꯤ ꯈꯟꯕꯗ ꯃꯁꯥꯗ ꯑꯋꯥꯕ ꯑꯃ ꯑꯣꯏꯕ ꯅꯤꯄꯥ ꯑꯃꯈꯛꯅꯤ꯫ ꯃꯍꯥꯛꯀꯤ ꯃꯇꯧ ꯑꯗꯨ ꯌꯦꯡꯕ ꯉꯝꯗ꯭ꯔꯗꯨꯅ ꯃꯈꯣꯏ ꯑꯍꯨꯝ ꯆꯪꯗꯨꯅ ꯇꯣꯂꯦꯟꯕꯨ ꯊꯦꯝꯖꯤꯟꯕꯤꯔꯝꯃꯤ꯫ ꯁꯟꯒꯥꯔꯤ ꯄꯥꯈꯜ ꯃꯅꯨꯡ ꯑꯗꯨꯗ ꯂꯩꯔꯤꯕꯤ ꯅꯨꯄꯤ ꯑꯅꯤ ꯑꯗꯨꯁꯨ ꯇꯥꯔꯤ ꯄꯥꯈꯜ ꯃꯅꯨꯡ ꯑꯗꯨꯗꯒꯤ ꯊꯣꯛꯂꯛꯂꯝꯃꯤ꯫ ꯑꯗꯨꯒ ꯇꯣꯂꯦꯟꯒꯤ ꯃꯅꯥꯛꯇ ꯆꯪꯉꯛꯏ꯫ "ꯏꯕꯨꯡꯉꯣ ꯇꯣꯂꯦꯟ, ꯅꯪꯕꯨ ꯅꯁꯥꯗꯨ ꯌꯥꯔꯔꯣꯏ꯫ ꯑꯗꯨꯅ ꯑꯗꯨꯃꯛ ꯂꯩꯔꯕꯗꯤ ꯅꯪꯅ ꯋꯥꯈꯜ ꯐꯅ ꯅꯨꯡꯉꯥꯏꯇ꯭ꯔꯕꯁꯨ ꯆꯠꯃꯤꯟꯅꯔꯤꯕ ꯑꯩꯈꯣꯏꯒꯤ ꯈꯟꯗꯅ ꯋꯥꯈꯜ ꯑꯗꯨ ꯈꯔ ꯆꯥꯎꯊꯣꯛꯄ ꯇꯝꯃꯨꯅꯦꯍꯦ ꯅꯪꯕꯣ꯫" ꯇꯣꯂꯦꯟꯅ, "ꯏꯇꯩꯃ, ꯃꯄꯨꯔꯣꯏꯕ ꯑꯃꯗꯤ ꯃꯅꯦꯝꯄꯣꯛ ꯑꯗꯨꯅ ꯑꯩꯈꯣꯏꯕꯨ ꯀꯌꯥꯒꯤ ꯃꯇꯤꯛ ꯅꯨꯡꯁꯤꯖꯕ, ꯑꯩꯈꯣꯏꯕꯨ ꯉꯝꯈꯩ ꯂꯩꯇꯅ ꯊꯥꯒꯠꯄꯤꯔꯛꯄ ꯅꯠꯇ꯭ꯔꯥ? ꯃꯍꯥꯛꯅ ꯐꯠꯇ ꯅꯨꯡꯗ ꯊꯣꯛꯂꯕꯗꯤ ꯃꯈꯣꯏꯗꯤ ꯀꯔꯝꯅ ꯂꯩꯍꯧꯒꯅꯤ? ꯃꯁꯤ ꯈꯜꯂꯨꯕꯗ ꯑꯩ ꯂꯩꯇꯥꯐꯝ ꯈꯪꯗ꯭ꯔꯦ ꯏꯇꯩꯃ꯫" ꯃꯈꯣꯏ ꯃꯌꯥꯝ ꯑꯗꯨ ꯌꯥꯝꯅ ꯉꯛꯅ ꯌꯦꯡꯅꯩ꯫ ꯉꯁꯥꯏꯗꯒꯤ ꯇꯣꯂꯦꯟꯅ ꯉꯥꯡꯂꯤꯕꯁꯤ ꯃꯆꯤꯜꯗ ꯆꯣꯏꯔꯣꯟ ꯐꯥꯔꯣꯟ ꯄꯉꯥꯡꯗ ꯉꯥꯡꯂꯤꯕꯅꯤ ꯍꯥꯏꯗꯅ ꯈꯜꯂꯤ꯫ ꯑꯗꯨꯕꯨ ꯆꯥꯅꯃꯛꯀꯤ ꯑꯃꯥꯏꯕꯤ ꯁꯨꯟꯗꯔꯤ ꯂꯣꯏꯔꯦ, ꯁꯤꯈ꯭ꯔꯦ ꯍꯥꯏꯗꯅ ꯍꯥꯏꯔꯛꯄꯗꯨꯗ ꯃꯈꯣꯏ ꯃꯌꯥꯝꯅ ꯑꯣꯟꯁꯤꯟꯗꯨꯅ ꯇꯣꯂꯦꯟꯗ ꯋꯥꯍꯪ ꯀꯌꯥ ꯍꯪꯂꯤ꯫ ꯇꯣꯂꯦꯟꯅ, "ꯏꯇꯩꯃ, ꯑꯩꯒꯤ ꯏꯁꯥꯗ ꯐꯥꯎꯏ, ꯑꯃꯥꯏꯕꯤ ꯁꯨꯟꯗꯔꯤ ꯑꯗꯣ ꯃꯍꯥꯛ ꯉꯁꯤꯒꯤ ꯅꯨꯃꯤꯗꯥꯡ ꯑꯁꯤꯃꯛꯇꯗ ꯌꯥꯏꯁꯥ ꯍꯥꯏꯕꯗꯨꯅ ꯃꯍꯥꯛꯀꯤ ꯊꯋꯥꯏ ꯃꯤꯔꯦꯜ ꯑꯗꯨ ꯆꯠꯈ꯭ꯔꯦ꯫ ꯑꯩꯅ ꯍꯥꯏꯔꯤꯕꯁꯤ ꯅꯈꯣꯏꯅ ꯊꯥꯖꯗ꯭ꯔꯕꯗꯤ ꯌꯦꯡꯉꯨ, ꯑꯩꯈꯣꯏꯒꯤꯁꯨ ꯁꯔꯨꯛ ꯁꯣꯏꯗꯅ ꯊꯨꯡꯂꯛꯈꯤꯒꯅꯤ ꯏꯇꯩꯃ꯫" ꯅꯨꯄꯤ ꯑꯃꯅ, "ꯇꯣꯂꯦꯟ, ꯅꯪ ꯑꯗꯨꯝꯅ ꯍꯥꯏꯒꯅꯨꯗ꯫ ꯑꯩꯈꯣꯏꯅ ꯂꯩꯔꯤꯕꯁꯤ ꯂꯧꯕꯨꯛ ꯂꯝꯍꯥꯡꯅꯤ꯫ ꯏꯁꯥꯁꯤ ꯌꯥꯝꯅ ꯅꯨꯡꯉꯥꯏꯇꯦ, ꯋꯥꯈꯜꯒ ꯂꯩꯇꯥꯐꯝ ꯑꯃꯠꯇ ꯈꯪꯗꯦ꯫ ꯑꯩꯈꯣꯏꯅ ꯐꯠꯇ ꯅꯨꯡꯗ ꯊꯣꯛꯂꯕꯁꯨ ꯅꯍꯥꯛꯅ ꯑꯩꯈꯣꯏ ꯀꯟꯕꯤꯒꯗꯕ ꯅꯠꯇꯕ꯭ꯔꯅꯤ? ꯅꯍꯥꯛꯅ ꯉꯥꯛꯊꯣꯛꯄꯤꯒꯗꯕ ꯅꯠꯇ꯭ꯔꯥ? ꯅꯍꯥꯛꯅ ꯄꯨꯛꯆꯦꯜ ꯄꯤꯛꯁꯤꯜꯂꯕꯗꯤ ꯑꯩꯈꯣꯏꯗꯤ ꯀꯔꯝꯅ ꯂꯩꯌꯨ ꯍꯥꯏꯕꯅꯣ?" ꯃꯈꯣꯏ ꯅꯨꯄꯤ ꯑꯅꯤ ꯑꯗꯨꯁꯨ ꯑꯀꯤꯕ ꯄꯥꯈꯠꯄꯒ ꯂꯣꯏꯅꯅ ꯀꯞꯄ ꯍꯧꯒꯠꯂꯛꯂꯝꯃꯤ꯫ ꯃꯅꯤ ꯊꯤꯟꯕꯤ ꯊꯦꯅꯥꯎ ꯑꯗꯨꯁꯨ ꯈꯖꯤꯛ ꯈꯖꯤꯛꯇꯒꯤ ꯇꯣꯂꯦꯟꯒꯤ ꯃꯑꯣꯡ ꯃꯇꯧ ꯑꯗꯨꯕꯨ ꯌꯦꯡ ꯃꯁꯥꯗ ꯄꯪꯀꯤꯗ ꯀꯤꯔꯛꯏ꯫ ꯃꯇꯝ ꯑꯁꯤꯗ ꯑꯃꯥꯏꯕ ꯇꯣꯂꯦꯟꯅ, "ꯏꯇꯩꯃ, ꯑꯩꯅ ꯉꯁꯥꯏ ꯍꯥꯏꯖꯈꯤꯕꯗꯨꯅꯤ꯫ ꯑꯩꯈꯣꯏ ꯂꯥꯛꯃꯤꯟꯅꯔꯤꯕ ꯃꯌꯥꯝ ꯑꯁꯤ ꯇꯉꯥꯏ ꯐꯗꯅ ꯋꯥꯔꯤ ꯂꯤꯈꯨꯜ ꯑꯃꯗꯤ ꯈꯪꯗꯕ ꯌꯥꯗꯕꯅꯤꯅꯦ ꯏꯇꯩꯃ꯫ ꯋꯥꯔꯤ ꯂꯤꯈꯨꯜ ꯑꯁꯤ ꯈꯪꯗ꯭ꯔꯕꯗꯤ ꯌꯥꯏꯁꯥ ꯍꯥꯏꯔꯤꯕ ꯅꯃꯨ ꯇꯥꯏꯕꯪ ꯁꯥ ꯅꯠꯇꯕꯗꯨꯒꯤ ꯀꯌꯥꯠꯇ ꯑꯩꯈꯣꯏ ꯁꯣꯏꯗꯅ ꯇꯥꯕ ꯇꯥꯕꯅꯤ꯫ ꯏꯇꯩꯃ, ꯑꯁꯨꯝꯅ ꯇꯧꯕꯅꯤ꯫ ꯅꯈꯣꯏ ꯄꯨꯛꯅꯤꯡ ꯁꯦꯂꯣꯏ ꯅꯤꯛꯇꯅ ꯑꯩꯅ ꯂꯤꯒꯗꯧꯔꯤꯕ ꯋꯥꯔꯤ ꯑꯁꯤ ꯃꯨꯟꯅ ꯇꯥꯔꯣꯀꯣ ꯏꯇꯩꯃ꯫" ꯑꯁꯨꯝꯅ ꯇꯣꯂꯦꯟꯅ ꯃꯈꯣꯏ ꯃꯤꯌꯥꯝ ꯑꯗꯨꯕꯨ ꯑꯃꯨꯛ ꯑꯣꯟꯁꯤꯜꯂꯒ ꯊꯦꯝꯖꯤꯟꯕꯤꯔꯛꯂꯝꯃꯤ꯫ ꯇꯣꯂꯦꯟꯅ, "ꯃꯃꯥꯡꯉꯩꯒꯤ ꯃꯇꯝꯗ ꯀꯪꯂꯩꯄꯥꯛ ꯑꯁꯤ ꯅꯤꯡꯊꯧ ꯈꯥꯒꯦꯝꯕꯅ ꯄꯥꯜꯂꯤꯉꯩꯒꯤ ꯃꯇꯝꯅꯤ꯫ ꯑꯃꯥꯏꯕꯤ ꯁꯨꯟꯗꯔꯤꯅ ꯂꯩꯔꯤꯕ ꯈꯨꯜ ꯑꯗꯨꯃꯛꯇꯗ ꯃꯤ ꯑꯣꯏ ꯂꯥꯏ ꯑꯣꯏ ꯇꯧꯕ ꯃꯇꯤꯛ ꯃꯌꯥꯏ ꯆꯦꯟꯕ ꯅꯤꯄꯥ ꯑꯃꯈꯛ ꯂꯩꯔꯝꯃꯤ꯫ ꯅꯤꯄꯥ ꯑꯗꯨꯒꯤ ꯃꯃꯤꯡ ꯌꯥꯏꯈꯨꯔꯦꯝꯕ ꯍꯥꯏꯗꯨꯅ ꯀꯣꯜꯂꯣꯏꯅꯩꯗꯣ ꯏꯇꯩꯃ꯫ ꯅꯤꯄꯥ ꯑꯁꯤꯕꯨ ꯎꯕꯗ ꯃꯈꯣꯏꯒꯤ ꯈꯨꯜ ꯑꯗꯨꯗ ꯂꯩꯔꯤꯕ ꯃꯤꯌꯥꯝꯅ ꯑꯀꯤ ꯇꯨꯖꯨꯡꯕ ꯄꯣꯛꯅꯕ, ꯃꯔꯨ ꯂꯨꯛꯅ ꯆꯠꯅꯕ ꯃꯤꯁꯛ ꯑꯃꯈꯛ ꯑꯣꯏꯔꯝꯃꯤ꯫ ꯃꯍꯥꯛꯅ ꯉꯝꯗꯕ ꯑꯃꯠꯇ ꯂꯩꯇꯦ꯫ ꯃꯩꯇꯩ ꯅꯤꯡꯊꯧ ꯈꯥꯒꯦꯝꯕ ꯑꯗꯨꯕꯨ ꯃꯍꯥꯛꯅ ꯅꯣꯡꯃ ꯅꯠꯇ꯭ꯔꯒ ꯅꯣꯡꯃꯗꯤ ꯃꯥꯏꯊꯤꯕ ꯄꯤꯔꯒ ꯀꯪꯂꯩꯄꯥꯛ ꯑꯁꯤꯒꯤ ꯅꯤꯡꯊꯧ ꯃꯍꯥꯛꯅ ꯑꯣꯏꯒꯅꯤ ꯍꯥꯏꯗꯨꯅ ꯀꯌꯥꯔꯛ ꯈꯨꯟꯖꯥ ꯃꯤꯌꯥꯝꯒꯤ ꯃꯐꯝꯗꯁꯨ ꯃꯈꯧ ꯄꯣꯡꯅ ꯍꯥꯏꯔꯝꯕ ꯃꯤꯁꯛ ꯑꯃꯅꯤꯗꯣ꯫ ꯃꯍꯥꯛꯀꯤ ꯍꯥꯏꯖ ꯁꯤꯡꯖꯕ ꯃꯇꯤꯛ ꯃꯌꯥꯏꯒꯤ ꯆꯥꯡꯁꯤ ꯂꯥꯏꯍꯨꯏ ꯃꯍꯥꯛꯄꯨꯁꯨ ꯇꯔꯥꯏ ꯇꯔꯥꯏꯅ ꯁꯤꯖꯤꯟꯅꯕ ꯉꯝꯃꯤꯗꯣ꯫ ꯑꯗꯨ ꯈꯛꯇ ꯅꯠꯇꯦ, ꯀꯪꯂꯩꯄꯥꯛ ꯑꯁꯤꯕꯨ ꯅꯥꯀꯣꯟꯗꯨꯅ ꯂꯩꯔꯤꯕ ꯏꯕꯨꯙꯧ ꯄꯥꯈꯪꯕ ꯃꯍꯥꯛꯄꯨꯁꯨ ꯃꯍꯥꯛꯅ ꯁꯤꯖꯤꯟꯅꯅꯤꯡꯕ ꯃꯑꯣꯡꯗ ꯁꯤꯖꯤꯟꯅꯕ ꯉꯝꯃꯤꯗꯣ꯫ ꯃꯍꯥꯛꯀꯤ ꯃꯇꯤꯛ ꯃꯌꯥꯏꯗꯨꯗꯤ ꯁꯩꯊꯥꯔꯤꯕ ꯃꯈꯩ ꯂꯣꯏꯕ ꯅꯥꯏꯔꯣꯏꯗꯣ꯫ ꯑꯗꯨꯕꯨ ꯃꯇꯝ ꯑꯗꯨꯗ ꯃꯍꯥꯛꯀꯤꯅꯤ ꯍꯥꯏꯗꯨꯅ ꯌꯨꯝꯊꯣꯡꯄꯣꯛ ꯑꯗꯨꯗ ꯀꯅꯥꯁꯨ ꯂꯩꯔꯝꯗꯦ꯫ ꯇꯥꯏꯕꯪ ꯆꯥꯗꯤ ꯂꯥꯏꯔꯗꯨꯅ ꯈꯣꯌꯨꯝ ꯂꯥꯏꯂꯛꯇꯒꯤ ꯑꯊꯣꯏꯕ ꯀꯌꯥꯅꯁꯨ ꯃꯍꯥꯛꯀꯤ ꯃꯃꯤꯡ ꯇꯥꯕꯗ ꯊꯛ ꯊꯛ ꯅꯤꯛꯄꯅꯤꯗꯣ꯫ ꯃꯥꯂꯦꯝ ꯂꯩꯃ ꯏꯃꯥꯁꯨ ꯃꯍꯥꯛꯅ ꯍꯥꯏꯕꯕꯨ ꯏꯟꯕꯅꯤꯗꯣ꯫ ꯃꯍꯥꯛꯅ ꯉꯝꯕꯒꯤ ꯆꯥꯡꯁꯤ ꯃꯥꯂꯦꯝ ꯂꯩꯃ ꯏꯃꯥ ꯑꯁꯤꯒꯤ ꯊꯃꯣꯏ ꯑꯁꯤꯕꯨ ꯁꯦꯒꯥꯏꯔꯒ ꯃꯅꯨꯡꯗ ꯐꯨꯝꯗꯨꯅ ꯂꯩꯕ ꯏꯌꯥꯏ ꯑꯣꯏꯔꯕ ꯅꯨꯡ ꯑꯗꯨꯕꯨ ꯐꯨꯛꯄ ꯉꯝꯈꯤꯕ ꯃꯤꯅꯤꯗꯣ꯫ ꯅꯃꯨ ꯇꯥꯏꯕꯪ ꯃꯤꯔꯛꯇꯒꯤ ꯑꯊꯣꯏꯕꯅꯤꯗꯣ꯫ ꯅꯣꯡꯃꯒꯤ ꯅꯨꯃꯤꯠꯇꯗꯤ ꯌꯥꯏꯈꯣꯔꯦꯝꯕꯗꯣ ꯃꯈꯨꯠꯇ ꯆꯥꯎꯔꯕ ꯁꯤꯡꯖꯪ ꯑꯃ ꯄꯥꯏ ꯀꯧꯕ꯭ꯔꯨ ꯆꯤꯡꯈꯣꯡ ꯇꯝꯅ ꯂꯥꯛꯈꯤꯗꯣ꯫ ꯃꯍꯥꯛꯅ ꯂꯥꯛꯄꯗ ꯂꯝꯕꯤ ꯂꯝꯈꯥꯡꯗ ꯂꯩꯔꯝꯕ ꯐꯠꯇꯕ ꯑꯐꯕ ꯂꯥꯏ ꯈꯨꯗꯤꯡꯃꯛ ꯅꯥꯊꯩ ꯅꯥꯊꯩꯗꯨꯅ ꯆꯦꯟꯅꯩꯗꯣ꯫ ꯂꯦꯡꯊꯣꯛꯅꯗꯨꯅ ꯂꯥꯛꯂꯤꯕ ꯆꯥꯎꯔꯕ ꯐꯖꯔꯕ ꯁꯤꯡꯖꯪ ꯑꯗꯨ ꯎꯕꯗ ꯈꯣꯌꯨꯝ ꯂꯥꯏ ꯈꯨꯗꯤꯡꯃꯛ ꯂꯣꯛꯆꯞ ꯂꯣꯛꯈꯥꯗ ꯂꯣꯠꯅꯔꯒ ꯈꯥꯡꯈꯤꯕꯅꯤꯗꯣ꯫ ꯀꯧꯕ꯭ꯔꯨ ꯆꯤꯡꯒꯤ ꯆꯤꯡꯈꯣꯡꯗ ꯃꯍꯥꯛꯅ ꯄꯥꯏꯔꯤꯕ ꯆꯥꯎꯔꯕ ꯁꯤꯡꯖꯪ ꯑꯗꯨꯅ ꯅꯣꯡꯃꯗꯣꯜ ꯄꯥꯛꯅ ꯋꯥꯡꯅ ꯊꯥꯡꯒꯠꯂꯒ ꯑꯃꯨꯛ ꯑꯃꯨꯛ ꯃꯥꯂꯦꯝ ꯂꯩꯗ ꯐꯨꯊꯔꯛꯄꯗ ꯂꯥꯏꯅꯤꯡꯊꯧ ꯀꯧꯕ꯭ꯔꯨ ꯃꯍꯥꯛꯁꯨ ꯈꯥꯡꯗꯨꯅ ꯂꯩꯕ ꯉꯝꯈꯤꯗꯕꯅꯤꯗꯣ꯫ ꯃꯍꯥꯛꯀꯤ ꯃꯇꯧ ꯑꯗꯨꯗ ꯈꯥꯡꯗꯨꯅ ꯂꯩꯕ ꯉꯝꯂꯛꯇꯕꯗꯒꯤ ꯀꯧꯕ꯭ꯔꯨ ꯏꯄꯥ ꯃꯍꯥꯛꯁꯨ ꯁꯥꯐꯣꯡꯂꯛꯇꯨꯅ, "ꯑꯦ ꯇꯥꯏꯕꯪ ꯂꯛꯇꯒꯤ ꯑꯊꯣꯏꯕ, ꯈꯣꯌꯨꯝ ꯂꯛꯇꯒꯤ ꯂꯝꯕꯥꯕꯤꯅꯕ ꯂꯩꯇ꯭ꯔꯕ ꯇꯝꯕ ꯑꯣꯏꯕꯨ, ꯅꯍꯥꯛꯀꯤ ꯑꯄꯥꯝꯕꯗꯨ ꯍꯥꯏꯔꯣ꯫ ꯈꯣꯌꯨꯝ ꯂꯥꯏ ꯄꯨꯝꯅꯃꯛ ꯅꯍꯥꯛꯀꯤ ꯁꯥꯐꯨ ꯑꯁꯤ ꯈꯥꯡꯕ ꯉꯝꯗ꯭ꯔꯗꯨꯅ ꯃꯤꯀꯤ ꯊꯤ ꯇꯥꯎꯕ ꯍꯨꯏꯒꯨꯝꯅ ꯃꯃꯩ ꯃꯀ꯭ꯔꯥꯡꯗ ꯂꯤꯠꯁꯤꯜꯂꯒ ꯂꯣꯠꯄꯒꯨꯝꯅ ꯂꯣꯠꯅꯔꯤ꯫ ꯂꯣꯛꯆꯞ ꯂꯣꯛꯈꯥ ꯄꯥꯠ ꯇꯨꯔꯦꯟꯗ ꯂꯣꯠꯄ ꯐꯥꯎꯕ ꯉꯝꯅꯗ꯭ꯔꯦꯗꯣ꯫ ꯃꯥꯂꯦꯝ ꯂꯩꯃ ꯏꯃꯥꯁꯨ ꯃꯄꯤ ꯇꯥꯅ ꯀꯞꯂꯤ꯫ ꯅꯍꯥꯛꯅ ꯑꯄꯥꯝꯕꯗꯨ ꯍꯥꯏꯔꯣ, ꯄꯤꯔꯒꯦ꯫ ꯍꯦ ꯇꯝꯕ ꯑꯣꯏꯕ ꯌꯥꯏꯈꯣꯔꯦꯝꯕ!" ꯑꯁꯨꯝꯅ ꯀꯧꯕ꯭ꯔꯨ ꯃꯍꯥꯛꯅ ꯈꯣꯟꯖꯥꯎ ꯊꯥꯗꯅ ꯂꯥꯎꯊꯔꯛꯂꯕꯗ ꯋꯥꯡꯅ ꯋꯥꯡꯅ ꯊꯥꯡꯒꯠꯂꯒ ꯃꯥꯂꯦꯝ ꯂꯩ ꯀꯧꯕ꯭ꯔꯨ ꯆꯤꯡꯖꯥꯎꯒꯤ ꯃꯈꯣꯡꯗ ꯆꯥꯎꯔꯕ ꯁꯤꯡꯖꯪ ꯑꯗꯨꯅ ꯁꯤꯡ ꯈꯥꯏꯕꯒꯨꯝꯅ ꯃꯥꯂꯦꯝ ꯂꯩꯃ ꯏꯃꯥ ꯑꯁꯤꯕꯨ ꯈꯥꯏꯊꯒꯦ ꯍꯥꯏꯗꯅ ꯐꯨꯊꯔꯝꯕ ꯌꯥꯏꯈꯣꯔꯦꯝꯕꯗꯨ ꯆꯞ ꯂꯦꯞꯄꯤ꯫ ꯁꯤꯡꯖꯪ ꯑꯗꯨ ꯃꯥꯂꯦꯝ ꯂꯩꯗ ꯊꯝꯃꯤ꯫ ꯁꯤꯡꯖꯪ ꯑꯗꯨ ꯃꯥꯂꯦꯝ ꯂꯩꯗ ꯊꯝꯕꯗ ꯃꯥꯂꯦꯝ ꯂꯩꯃ ꯏꯃꯥ ꯑꯗꯨ ꯑꯣ ꯈꯣꯡꯅ ꯀꯞꯄꯅꯤꯗꯣ꯫ ꯈꯥꯡꯕ ꯉꯝꯗꯅ ꯃꯥꯂꯦꯝ ꯏꯃꯥꯁꯨ ꯂꯩꯀ꯭ꯔꯛ ꯆꯠꯅ ꯈꯥꯡꯉꯤ꯫ ꯃꯇꯝ ꯑꯁꯤꯗ ꯌꯥꯏꯈꯣꯔꯦꯝꯕꯅ ꯃꯈꯧ ꯄꯣꯡꯅ ꯄꯣꯡꯊꯣꯛꯅ ꯀꯧꯕ꯭ꯔꯨ ꯏꯄꯥꯗ ꯑꯁꯨꯝꯅ ꯅꯤꯖꯔꯛꯂꯝꯃꯤ꯫ ꯂꯥꯏ ꯃꯔꯛꯇꯒꯤ ꯑꯊꯣꯏꯔꯕ ꯃꯥꯏꯀꯩ ꯉꯥꯛꯄ ꯍꯦ ꯑꯍꯜ ꯑꯣꯏꯔꯕ ꯀꯧꯕ꯭ꯔꯨ ꯏꯄꯥꯕꯨ, ꯅꯍꯥꯛꯀꯤ ꯅꯐꯝꯗ ꯑꯩꯅ ꯅꯤꯖꯒꯗꯧꯔꯤꯕꯁꯤ ꯅꯍꯥꯛꯅ ꯄꯤꯗꯅꯗꯤ ꯇꯣꯛꯄ ꯌꯥꯔꯣꯏ꯫ ꯀꯔꯤꯒꯨꯝꯕ ꯅꯍꯥꯛꯅ ꯄꯤꯗ꯭ꯔꯕꯗꯤ ꯅꯁꯨ ꯌꯥꯏꯈꯣꯔꯦꯝꯕ ꯑꯩꯒꯤ ꯁꯥ ꯃꯄꯥꯡꯒꯜ ꯈꯪꯉꯤꯗꯅ꯫ ꯇꯥꯏꯕꯪ ꯆꯥ ꯀꯅꯥ ꯂꯩꯇꯦ, ꯈꯣꯌꯨꯝꯂꯛꯇꯒꯤ ꯀꯅꯥꯁꯨ ꯂꯩꯇꯦ ꯑꯩꯕꯨ ꯃꯌꯨꯝ ꯌꯥꯕ ꯉꯝꯒꯗꯕ꯫ ꯃꯥꯂꯦꯝ ꯂꯩꯃ ꯏꯃꯥ ꯑꯁꯤꯒꯤ ꯊꯃꯣꯏ ꯃꯌꯣꯜ ꯑꯁꯤ ꯐꯛꯀꯥꯏꯔꯒ ꯆꯍꯤ ꯆꯥ ꯀꯌꯥ ꯑꯃ ꯃꯥꯂꯦꯝ ꯂꯩꯃ ꯏꯃꯥ ꯃꯍꯥꯛꯀꯤ ꯊꯃꯣꯏꯒꯤ ꯂꯩꯀꯣꯜꯗ ꯁꯥꯠꯇꯨꯅ ꯂꯣꯠꯇꯨꯅ ꯊꯝꯂꯤꯕ ꯅꯨꯡꯖꯥꯏ ꯑꯗꯣ ꯑꯩꯒꯤ ꯏꯐꯝꯗ ꯁꯤꯟꯅꯔꯣ, ꯅꯠꯇ꯭ꯔꯕꯗꯤ ꯅꯁꯨ ꯌꯥꯏ ꯈꯣꯔꯦꯝꯕ ꯁꯥꯃꯨ ꯁꯥꯃ ꯄꯥꯡꯒꯜꯕ ꯑꯩꯕꯨ ꯊꯤꯡꯕꯤꯅꯕ ꯀꯅꯥ ꯂꯩꯔꯣꯏꯗꯣ?" ꯃꯥꯂꯦꯝ ꯂꯩꯗ ꯊꯝꯕ ꯁꯤꯡꯖꯪ ꯑꯗꯣ ꯇꯥꯞ ꯂꯥꯎꯅ ꯄꯥꯏꯈꯠꯂꯤ꯫ ꯋꯥꯡꯅ ꯊꯥꯡꯒꯠꯂꯒ ꯃꯥꯂꯦꯝ ꯂꯩꯃ ꯏꯃꯥꯗ ꯃꯈꯥ ꯇꯥꯅ ꯈꯥꯏꯗꯔꯒꯦ ꯍꯥꯏꯗꯨꯅ ꯇꯧꯔꯛꯄ ꯃꯇꯝ ꯑꯁꯤꯗ ꯀꯧꯕ꯭ꯔꯨ ꯏꯄꯥꯅ ꯆꯤꯡꯗꯣꯜꯗꯒꯤ ꯑꯁꯨꯝꯅ ꯑꯃꯨꯛ ꯇꯟꯗꯅ ꯂꯥꯎꯊꯔꯛꯂꯝꯃꯤ, "ꯍꯦ ꯇꯥꯏꯕꯪ ꯁꯥꯃ ꯄꯥꯡꯒꯟꯕ ꯏꯄꯥꯔꯤ ꯑꯣꯏꯕꯣ, ꯂꯦꯞꯄꯨ, ꯂꯦꯞꯄꯨ꯫ ꯅꯍꯥꯛꯀꯤ ꯃꯇꯤꯛ ꯃꯌꯥꯏ ꯀꯜꯂꯕ ꯁꯤꯡꯖꯪ ꯑꯗꯣ ꯃꯥꯂꯦꯝ ꯂꯩꯗ ꯑꯃꯨꯛ ꯊꯥ ꯐꯔꯦ, ꯃꯥꯂꯦꯝ ꯂꯩꯗꯁꯨ ꯊꯝ ꯐꯔꯦ, ꯂꯦꯡꯊꯣꯛꯅꯔꯒ ꯑꯗꯨꯃꯛ ꯂꯩꯌꯨꯗꯣ꯫ ꯅꯍꯥꯛꯅ ꯍꯥꯏꯕ ꯋꯥꯗꯣ ꯌꯥꯔꯒꯦꯗꯣ꯫ ꯃꯥꯂꯦꯝ ꯂꯩꯃ ꯏꯃꯥꯁꯨ ꯈꯥꯡꯕ ꯉꯝꯗ꯭ꯔꯦ, ꯄꯤꯔꯥꯡꯒꯤ ꯆꯦꯜꯂꯤ, ꯃꯄꯤ ꯇꯥꯅ ꯀꯞꯂꯦꯗꯣ꯫ ꯃꯤꯀꯨꯞ ꯈꯔꯇꯪꯗꯤ ꯉꯥꯏꯌꯨꯗꯣ, ꯅꯈꯨꯠꯃꯛꯇ ꯏꯈꯨꯠꯃꯛꯅ ꯁꯤꯟꯅꯔꯒꯅꯤ꯫" ꯑꯁꯨꯝꯅ ꯀꯧꯕ꯭ꯔꯨ ꯏꯄꯥꯒꯤ ꯌꯥꯋꯥ ꯇꯥꯕꯗ ꯌꯥꯏ ꯈꯣꯔꯦꯝꯕꯗꯨ ꯈꯥꯡꯅ ꯈꯥꯡꯅ ꯅꯣꯛꯏ꯫ ꯃꯤꯀꯨꯞ ꯈꯔꯒꯤ ꯃꯇꯨꯡꯗ ꯀꯧꯕ꯭ꯔꯨ ꯏꯄꯥ ꯃꯁꯥꯃꯛ ꯑꯗꯨ ꯅꯥꯃꯨ ꯄꯣꯡ ꯑꯃꯒꯤ ꯁꯛꯇꯝ ꯂꯧ ꯆꯤꯡꯗꯣꯜ ꯑꯗꯨꯗꯒꯤ ꯆꯩꯁꯨ ꯑꯃ ꯀꯣꯛ ꯀꯣꯛ ꯁꯨꯗꯨꯅ ꯀꯨꯝꯊꯔꯛꯂꯝꯃꯤ꯫ ꯃꯍꯥꯛꯀꯤ ꯇꯨꯡꯂꯣꯝꯗꯁꯨ ꯀꯧꯅꯨ ꯂꯥꯏꯔꯦꯝꯕꯤ ꯏꯃꯥ ꯑꯗꯨꯁꯨ ꯁꯦꯛꯂꯤ ꯁꯦꯛꯂꯤ ꯑꯗꯨꯃꯛ ꯏꯟꯅꯔꯛꯂꯝꯃꯤ꯫ ꯀꯧꯕ꯭ꯔꯨ ꯏꯄꯥꯅ ꯃꯥꯂꯦꯝ ꯂꯩꯃ ꯏꯃꯥꯒꯤ ꯊꯃꯣꯏꯅꯨꯡ ꯑꯗꯨꯗ, ꯊꯃꯣꯏꯒꯤ ꯂꯩꯀꯣꯜ ꯑꯗꯨꯗ ꯆꯍꯤꯆꯥ ꯀꯌꯥ ꯁꯥꯠꯇꯨꯅ ꯂꯣꯠꯇꯨꯅ ꯂꯩꯔꯤꯕ ꯅꯨꯡꯌꯥꯏ ꯑꯗꯨꯕꯨ ꯃꯈꯨꯠꯃꯛꯅ ꯂꯧꯔꯕ ꯀꯥꯟꯗ ꯌꯥꯏ ꯈꯣꯔꯦꯝꯕꯒꯤ ꯃꯈꯨꯠꯇ ꯁꯤꯟꯅꯔꯛꯂꯝꯃꯤ꯫ ꯅꯨꯡꯌꯥꯏ ꯑꯗꯨꯕꯨ ꯐꯪꯂꯕꯗ ꯌꯥꯏ ꯈꯣꯔꯦꯝꯕꯗꯨ ꯍꯔꯥꯎꯕꯅ ꯉꯝꯈꯩ ꯂꯩꯈꯤꯗꯦ꯫ ꯍꯔꯥꯎꯃꯟꯗꯅ ꯃꯍꯥꯛꯀꯤ ꯆꯥꯎꯔꯕ ꯈꯣꯡꯄꯥꯛ ꯑꯗꯨ ꯃꯥꯂꯦꯝ ꯂꯩꯗ ꯁꯨꯔꯨ ꯁꯨꯔꯨ ꯅꯣꯏ ꯐꯟ ꯐꯟꯕꯨ ꯆꯣꯡꯕꯅꯤ꯫ ꯀꯧꯕ꯭ꯔꯨ ꯏꯄꯥꯅ, "ꯏꯄꯥꯔꯤ ꯑꯣꯏꯕꯧ, ꯅꯍꯥꯛꯅ ꯇꯧꯔꯤꯕꯗꯨꯗꯤ ꯂꯣꯏꯔꯦꯗꯅ꯫ ꯀꯪꯂꯩꯄꯥꯛ ꯑꯁꯤ ꯀꯥꯏꯕ ꯇꯥꯔꯦ꯫ ꯆꯤꯡꯂꯣꯟ ꯃꯥꯄꯟ ꯅꯤꯛꯂꯦꯗꯣ, ꯀꯤꯟꯊꯕꯕꯨ ꯍꯧꯔꯛꯂꯤ꯫ ꯂꯦꯞꯂꯣꯅꯦ ꯏꯄꯥꯔꯤ, ꯂꯦꯞꯂꯣ꯫ ꯅꯍꯥꯛꯅ ꯄꯥꯝꯕꯗꯨꯃꯛ ꯄꯤꯔꯕꯅꯤ꯫ ꯂꯦꯞꯂꯣ ꯏꯄꯥꯔꯤ꯫ ꯅꯍꯥꯛꯀꯤ ꯍꯔꯥꯎꯕꯗ ꯀꯪꯂꯩꯄꯥꯛ ꯇꯨꯝꯕ ꯇꯥꯔꯦ ꯏꯄꯥꯔꯤ꯫" ꯑꯁꯨꯝꯅ ꯀꯧꯕ꯭ꯔꯨ ꯃꯍꯥꯛꯅ ꯄꯥꯏꯔꯤꯕ ꯈꯣꯌꯨꯝ ꯆꯩꯁꯨ ꯑꯗꯨꯅ ꯌꯥꯏ ꯈꯣꯔꯦꯝꯕꯒꯤ ꯂꯦꯡꯕꯥꯜ ꯑꯗꯨꯗ ꯀꯤꯠ ꯂꯥꯎꯅ ꯅꯝꯃꯤ꯫ ꯐꯟ ꯐꯟ ꯆꯣꯡꯂꯝꯕ ꯌꯥꯏ ꯈꯣꯔꯦꯝꯕꯗꯨ ꯁꯥꯗꯤꯡꯗ ꯆꯞ ꯂꯦꯞꯄꯤ꯫ ꯑꯗꯨꯒ ꯌꯥꯏ ꯈꯣꯔꯦꯝꯕꯅ, "ꯅꯨꯡꯉꯥꯏꯔꯦ, ꯉꯁꯤꯃꯨꯛ ꯅꯨꯡꯉꯥꯏꯕ ꯑꯅꯤ ꯁꯨꯗ꯭ꯔꯤ꯫ ꯍꯦ ꯈꯣꯌꯨꯝꯂꯛꯇꯒꯤ ꯑꯊꯣꯏꯕ, ꯅꯍꯥꯛꯅ ꯑꯩꯒꯤ ꯏꯐꯝꯗꯒꯤ ꯀꯔꯤ ꯄꯥꯝꯃꯤ ꯍꯥꯏꯌꯨ, ꯑꯩꯅ ꯉꯝꯕ ꯑꯣꯏꯔꯕꯗꯤ ꯅꯈꯨꯠꯇ ꯁꯤꯟꯅꯔꯒꯦꯗꯣ꯫" ꯀꯧꯕ꯭ꯔꯨ ꯏꯄꯥꯗꯣ ꯉꯥꯏꯍꯥꯛꯇꯤ ꯋꯥꯈꯜ ꯑꯃ ꯇꯧꯏ꯫ ꯃꯍꯥꯛꯀꯤ ꯂꯦꯡꯊꯣꯛꯅꯔꯤꯕ ꯁꯤꯡꯖꯪ ꯑꯁꯤ ꯃꯍꯥꯛꯅ ꯑꯗꯨꯃꯛ ꯂꯣꯏꯅꯗꯨꯅ ꯂꯩꯔꯕꯗꯤ ꯅꯣꯡꯃ ꯅꯠꯇ꯭ꯔꯒ ꯅꯣꯡꯃꯗꯤ ꯃꯥꯂꯦꯝ ꯂꯩꯃꯥꯏꯃꯥ ꯑꯁꯤ ꯇꯨꯝꯕ ꯇꯥꯈ꯭ꯔꯦ꯫ ꯈꯣꯌꯨꯝ ꯀꯅꯥꯅꯁꯨ ꯊꯤꯡꯕꯤꯅꯕ ꯂꯩꯔꯣꯏ꯫ ꯃꯗꯨꯗꯤ ꯇꯥꯟ ꯆꯥꯔꯤꯉꯩꯗ ꯃꯇꯤꯛ ꯃꯌꯥꯏ ꯀꯜꯂꯕ ꯁꯤꯡꯖꯪ ꯑꯁꯤ ꯅꯤꯍꯧꯔꯒꯦꯗꯣ꯫ ꯍꯦ ꯁꯨ ꯑꯣꯏꯔꯤꯕ ꯇꯝꯕ ꯅꯤꯄꯥ ꯁꯥ ꯃꯄꯥꯡꯒꯜꯕꯨ, ꯑꯩꯅ ꯅꯪꯒꯤ ꯅꯐꯝꯗꯒꯤ ꯅꯤꯖꯒꯗꯧꯔꯤꯕꯁꯤ ꯑꯇꯩ ꯀꯔꯤ ꯅꯠꯇꯦꯗꯣ꯫ ꯅꯍꯥꯛꯅ ꯂꯦꯡꯊꯣꯛꯅꯔꯤꯕ ꯁꯤꯡꯖꯪ ꯑꯗꯣ ꯑꯩꯒꯤ ꯏꯐꯝꯗ ꯁꯤꯟꯅꯔꯣ꯫ ꯑꯩ ꯃꯗꯨ ꯈꯛꯇ ꯄꯥꯝꯃꯤꯗꯣ꯫ ꯌꯥꯏꯈꯣꯔꯦꯝꯕꯗꯨ ꯅꯣꯛ ꯍꯥꯗꯨꯅ ꯃꯔꯦꯡꯕꯥꯡꯗ ꯊꯣꯡꯀꯠꯂꯤꯕ ꯁꯤꯡꯖꯪ ꯑꯗꯣ ꯋꯥꯡꯅ ꯊꯥꯡꯒꯠꯂꯒ, "ꯈꯣꯌꯨꯝꯂꯛꯇ ꯌꯥꯊꯣꯏꯕꯨ, ꯅꯁꯨ ꯑꯣꯏꯅ ꯄꯥꯏꯖꯕ ꯁꯤꯡꯖꯪ ꯑꯁꯤꯕꯨ ꯑꯗꯨꯛ ꯑꯍꯜ ꯑꯣꯏꯔꯕ ꯅꯍꯥꯛꯅ ꯊꯥꯡꯒꯠꯄꯕꯨ ꯉꯝꯒꯗ꯭ꯔꯅꯤ? ꯑꯍꯜ ꯑꯣꯏꯔꯦ ꯍꯥꯏꯗꯨꯅ ꯀꯔꯦꯝꯅꯕꯗꯤ ꯅꯠꯆꯗꯦ꯫ ꯑꯃꯨꯛꯇ ꯄꯥꯏꯔꯒ ꯌꯦꯡꯕꯤꯌꯨꯗꯣ꯫" ꯑꯁꯨꯝꯅ ꯌꯥꯏꯈꯣꯔꯦꯝꯕꯅ ꯄꯥꯏꯔꯤꯕ ꯁꯤꯡꯖꯪ ꯑꯗꯨ ꯃꯈꯨꯠ ꯅꯥꯝꯃ ꯑꯗꯨꯅ ꯂꯧꯏ꯫ ꯑꯗꯨ ꯃꯈꯨꯠ ꯅꯥꯝꯃꯗꯨꯅ ꯄꯨꯕ ꯉꯝꯗ꯭ꯔꯤ꯫ ꯃꯈꯨꯠ ꯑꯅꯤ ꯆꯪꯗꯅ ꯆꯩꯁꯨ ꯑꯗꯨ ꯃꯍꯥꯛꯀꯤ ꯂꯣꯏꯅꯕꯤ ꯀꯧꯅꯨ ꯂꯥꯏꯔꯦꯝꯕꯤꯗ ꯁꯤꯟꯅꯔꯒ ꯃꯈꯨꯠ ꯑꯅꯤ ꯆꯪꯗꯅ ꯊꯥꯡꯒꯠꯄꯗꯗꯤ ꯉꯝꯂꯤ꯫ ꯀꯧꯕ꯭ꯔꯨ ꯏꯄꯥꯅ, "ꯑꯁꯨꯛ ꯃꯇꯤꯛ ꯂꯩꯔꯕꯁꯤꯕꯨ ꯅꯍꯥꯛꯅ ꯀꯔꯝꯅ ꯄꯨꯕ ꯉꯝꯂꯤꯕꯅꯣ? ꯈꯣꯌꯨꯝ ꯂꯥꯏ ꯑꯣꯏꯕ ꯑꯩꯍꯥꯛꯅ ꯐꯥꯎꯕ ꯈꯨꯠ ꯅꯥꯝꯃꯅ ꯊꯥꯡꯒꯠꯄ ꯉꯝꯗꯦ꯫ ꯍꯥꯏꯌꯨ ꯄꯥꯔꯤ ꯑꯣꯏꯕꯨ, ꯃꯇꯧ ꯀꯔꯝꯅ ꯁꯤꯡꯖꯪ ꯑꯁꯤ ꯅꯍꯥꯛꯅ ꯁꯥꯈꯤꯕꯅꯣ?" ꯌꯥꯏꯈꯣꯔꯦꯝꯕꯅ, "ꯑꯍꯜ ꯑꯣꯏꯔꯕ ꯈꯣꯌꯨꯝ ꯂꯥꯏꯂꯛꯇꯒꯤ ꯑꯊꯣꯏꯕꯨ ꯅꯁꯨ ꯑꯣꯏꯅ ꯍꯥꯏꯖꯒꯦꯗꯣ꯫ ꯈꯣꯌꯨꯝ ꯂꯥꯏꯂꯛꯇꯒꯤ ꯑꯩꯅ ꯈ꯭ꯋꯥꯏꯗꯒꯤ ꯅꯤꯡꯖꯕ, ꯑꯩꯅ ꯆꯦꯠꯅ ꯊꯥꯖꯖꯕꯗꯤ ꯂꯥꯏꯅꯤꯡꯊꯧ ꯁꯅꯥꯃꯍꯤꯅꯤꯗꯣ꯫ ꯂꯥꯏꯅꯤꯡꯊꯧ ꯁꯅꯥꯃꯍꯤꯒꯤ ꯃꯐꯝꯗ ꯃꯁꯤꯡ ꯊꯤꯉꯝꯗ꯭ꯔꯕ ꯅꯨꯃꯤꯠ ꯀꯌꯥ ꯑꯩꯅ ꯅꯤꯖꯈꯤꯗꯣ꯫ ꯏꯆꯤꯜ ꯑꯁꯤꯗ ꯏꯁꯤꯡ ꯃꯔꯤꯛ ꯑꯃ ꯐꯥꯎꯕ ꯇꯥꯗꯅ ꯂꯥꯏꯅꯤꯡꯊꯧ ꯃꯍꯥꯛꯅ ꯀꯨꯕꯤꯕꯗꯒꯤ ꯃꯇꯤꯛ ꯃꯌꯥꯏ ꯂꯩꯔꯕ ꯁꯤꯡꯖꯪ ꯑꯁꯤ ꯂꯥꯏꯅꯤꯡꯊꯧ ꯁꯅꯥꯃꯍꯤ ꯃꯈꯨꯠꯃꯛꯅ ꯁꯥꯕꯅꯤ꯫ ꯃꯅꯥꯏ ꯑꯣꯏꯔꯕ ꯑꯩꯉꯣꯟꯗ ꯁꯤꯟꯅꯕꯤꯔꯛꯄꯅꯤꯗꯣ ꯂꯥꯏꯅꯤꯡꯊꯧ꯫" "ꯑꯗꯨꯗꯤ ꯅꯁꯨꯁꯨ ꯏꯌꯨꯝ ꯃꯥꯏꯀꯩ ꯄꯥꯡꯖꯔꯒꯦ꯫ ꯂꯥꯏꯅꯤꯡꯊꯧ ꯂꯥꯏꯔꯦꯝꯕꯤ ꯑꯅꯤꯃꯛꯄꯨ ꯑꯔꯣꯏꯕ ꯑꯣꯏꯅ ꯈꯨꯔꯨꯝꯖꯔꯤ꯫" ꯑꯁꯨꯝꯅ ꯌꯥꯏꯈꯣꯔꯦꯝꯕꯅ ꯀꯧꯕ꯭ꯔꯨ ꯑꯃꯗꯤ ꯀꯧꯅꯨꯕꯨ ꯆꯦꯠꯅ ꯈꯨꯔꯨꯝꯖꯔꯝꯂꯒ ꯃꯌꯨꯝ ꯃꯥꯏꯀꯩ ꯇꯝꯅ ꯆꯠꯈꯤꯔꯝꯃꯤ꯫ ꯋꯥꯔꯤ ꯑꯁꯤ ꯂꯤꯔꯛꯄꯗꯅꯤ ꯋꯥꯔꯤ ꯇꯥꯔꯤꯕ ꯃꯌꯥꯝ ꯑꯗꯨ ꯃꯁꯥꯗꯨ ꯊꯛ ꯊꯛ ꯅꯤꯛꯄꯅ ꯂꯣꯏꯔꯦ꯫ ꯌꯥꯏꯈꯣꯔꯦꯝꯕꯒꯤ ꯃꯇꯤꯛ ꯃꯒꯨꯟ ꯑꯗꯨ ꯇꯥꯕꯗ ꯃꯅꯤꯅ, "ꯏꯕꯨꯡꯉꯣ ꯇꯣꯂꯦꯟ, ꯋꯥꯔꯤ ꯑꯗꯨ ꯂꯣꯏꯕ ꯐꯥꯎꯕꯗꯤ ꯂꯤꯊꯔꯛꯎꯗꯅ꯫" ꯇꯣꯂꯦꯟꯅ ꯌꯥꯏꯈꯣꯔꯦꯝꯕꯗꯨ ꯃꯄꯥꯡꯒꯜ ꯃꯇꯤꯛ ꯃꯌꯥꯏ ꯀꯜꯂꯕꯁꯨ ꯃꯍꯥꯛꯅ ꯅꯣꯡꯃꯇ ꯃꯔꯥꯜ ꯂꯩꯇꯕ ꯃꯤꯑꯣꯏ ꯑꯃꯠꯇꯗ ꯃꯍꯥꯛꯅ ꯗꯟꯗꯤ ꯄꯤꯈꯤꯗꯦ꯫ ꯃꯍꯥꯛꯅ ꯉꯝꯃꯤ ꯃꯇꯥꯒꯨꯝ ꯅꯝꯖꯥ ꯅꯝꯊꯦꯛꯅꯕ ꯇꯧꯈꯤꯗꯦ꯫ ꯃꯍꯥꯛꯅ ꯀꯔꯤꯁꯨ ꯇꯧꯗ꯭ꯔꯕꯁꯨ ꯃꯍꯥꯛꯀꯤ ꯃꯄꯥꯡꯒꯜ ꯃꯇꯤꯛ ꯃꯌꯥꯏ ꯑꯁꯤ ꯎꯕꯗ ꯈꯨꯟꯖꯥ ꯃꯤꯌꯥꯝꯅ ꯃꯍꯥꯛ ꯎꯕꯗ ꯀꯤꯕ ꯄꯣꯛꯄꯅꯤ꯫ ꯃꯔꯨ ꯂꯩꯅ ꯂꯨꯛꯊꯗꯨꯅ ꯆꯠꯄꯅꯤ꯫ ꯃꯥꯂꯦꯝ ꯂꯩꯃ ꯏꯃꯥ ꯃꯍꯥꯛꯀꯤ ꯊꯃꯣꯏꯗꯒꯤ ꯁꯦꯒꯥꯏꯔꯒ ꯂꯧꯔꯛꯈꯤꯕ ꯅꯨꯡꯌꯥꯏ ꯑꯗꯣ ꯅꯨꯃꯤꯠ ꯆꯥ ꯀꯌꯥ ꯃꯍꯥꯛꯅ ꯏꯔꯥꯠ ꯊꯧꯅꯤ ꯇꯧꯔꯕ ꯃꯇꯨꯡꯗ ꯃꯍꯥꯛꯅ ꯁꯤꯖꯤꯟꯅꯅꯤꯡꯕ ꯃꯑꯣꯡꯗ ꯁꯤꯖꯤꯟꯅꯕ ꯉꯝꯂꯛꯈꯤꯗꯣ꯫ ꯅꯨꯡꯌꯥꯏ ꯑꯗꯨ ꯃꯈꯨꯠꯃꯛꯅ ꯄꯥꯏꯕꯗꯒꯤꯗꯤ ꯌꯥꯏ ꯈꯣꯔꯦꯝꯕ ꯃꯤ ꯂꯥꯏ ꯑꯃꯠꯇ ꯀꯤꯈꯤꯗ꯭ꯔꯤ꯫ ꯀꯪꯂꯩꯄꯥꯛ ꯑꯁꯤꯕꯨ ꯈꯨꯗꯨꯝ ꯆꯟꯒꯦ ꯍꯥꯏꯗꯨꯅ ꯍꯣꯠꯅꯔꯛꯂꯕ ꯀꯥꯟ ꯑꯁꯤꯗ ꯂꯥꯏꯅꯤꯡꯊꯧ ꯁꯅꯥꯃꯍꯤ ꯃꯍꯥꯛꯅꯁꯨ ꯎꯔꯝꯃꯤ꯫ ꯃꯅꯥꯏ ꯑꯣꯏꯕ ꯃꯍꯥꯛꯀꯤ ꯃꯇꯤꯛ ꯃꯊꯧꯅꯥ ꯑꯁꯤ ꯃꯍꯥꯛꯅ ꯐꯨꯗꯦꯛꯍꯧꯗꯕ ꯇꯥꯔꯕꯗꯤ ꯅꯣꯡꯃ ꯅꯠꯇ꯭ꯔꯒ ꯅꯣꯡꯃꯗꯤ ꯀꯪꯂꯩꯄꯥꯛ ꯑꯁꯤ ꯎꯠꯀꯨꯝꯅ ꯇꯨꯝꯕ ꯇꯥꯔꯦ ꯈꯟ꯫ ꯅꯣꯡꯃꯒꯤ ꯅꯨꯃꯤꯠꯇꯗꯤ ꯌꯥꯏꯈꯣꯔꯦꯝꯕꯒꯤ ꯈꯣꯝꯂꯦꯟ ꯃꯪꯂꯥꯟ ꯆꯥꯃꯗ ꯂꯥꯏꯅꯤꯡꯊꯧ ꯁꯅꯥꯃꯍꯤ ꯑꯗꯨ ꯀꯣꯒꯦꯠ ꯆꯥꯎꯅ ꯌꯦꯠꯇꯨꯅ ꯃꯁꯦꯛ ꯃꯉꯥꯒ ꯂꯣꯏꯅꯅ ꯊꯣꯔꯛꯂꯝꯃꯤ꯫ ꯑꯗꯨꯒ ꯃꯅꯥꯏ ꯑꯣꯏꯕ ꯃꯍꯥꯛꯀꯤ ꯃꯐꯝꯗ ꯃꯍꯥꯛꯅ ꯅꯤꯔꯝꯃꯤ, "ꯍꯦ ꯇꯝꯕ ꯑꯣꯏꯕ ꯄꯥꯡꯒꯟꯕ ꯌꯥꯏꯈꯣꯔꯦꯝꯕꯨ, ꯉꯁꯤꯒꯤ ꯅꯨꯃꯤꯠꯇꯗꯤ ꯅꯍꯥꯛꯅ ꯃꯇꯝ ꯀꯨꯏꯅ ꯑꯩꯕꯨ ꯏꯔꯥꯠ ꯊꯧꯅꯤ ꯇꯧꯗꯨꯅ ꯅꯤꯡꯖꯔꯛꯄꯒꯤ ꯃꯍꯩꯁꯨ ꯑꯩꯒꯤ ꯑꯄꯥꯝꯕ ꯑꯃ ꯅꯍꯥꯛꯀꯤ ꯅꯐꯝꯗꯒꯤ ꯂꯧꯕꯒꯤ ꯃꯇꯝ ꯂꯥꯛꯂꯦꯗꯣ꯫" ꯌꯥꯏꯈꯣꯔꯦꯝꯕꯗꯨ ꯈꯨꯕꯥꯡ ꯆꯪꯖꯧ 10 ꯂꯣꯟꯅꯗꯨꯅ ꯃꯔꯨ ꯂꯩꯅ ꯂꯨꯛ ꯃꯍꯥꯛꯀꯤ ꯃꯃꯥꯡ ꯑꯁꯤꯗ ꯂꯥꯏꯅꯤꯡꯊꯧ ꯁꯅꯥꯃꯍꯤ ꯃꯍꯥꯛꯀꯤ ꯃꯐꯝꯗ, "ꯍꯦ ꯂꯥꯏꯅꯤꯡꯊꯧ, ꯇꯣꯜꯂꯕ ꯅꯆꯥ ꯅꯥꯏ ꯑꯣꯏꯕ ꯑꯩꯉꯣꯟꯗꯒꯤ ꯀꯔꯤꯕꯨ ꯄꯥꯝꯕꯤꯕ ꯍꯥꯏꯕꯗꯨ ꯑꯩꯅ ꯁꯣꯏꯗꯅꯃꯛꯀꯤ ꯄꯤꯖꯒꯦꯗꯣ ꯂꯥꯏꯅꯤꯡꯊꯧ꯫" ꯂꯥꯏꯅꯤꯡꯊꯧ ꯁꯅꯥꯃꯍꯤꯅ, "ꯍꯦ ꯌꯥꯏꯈꯣꯔꯦꯝꯕ ꯏꯄꯥꯔꯤ ꯑꯣꯏꯕꯣ, ꯉꯁꯤꯗꯤ ꯅꯍꯥꯛꯀꯤ ꯁꯥ ꯃꯄꯥꯡꯒꯜ ꯁꯥꯃꯨ 100 ꯍꯦꯟꯅ ꯄꯥꯡꯒꯟꯕ ꯅꯍꯥꯛꯀꯤ ꯁꯥ ꯃꯄꯥꯡꯒꯜ ꯑꯗꯣ ꯑꯩꯒꯤ ꯃꯐꯝꯗ ꯁꯤꯟꯅꯔꯣ, ꯑꯩ ꯃꯗꯨ ꯄꯥꯝꯃꯤ꯫" ꯌꯥꯏꯈꯣꯔꯦꯝꯕꯗꯨ ꯃꯃꯤꯠꯇ ꯃꯄꯤ ꯇꯥꯅ ꯀꯞꯆꯩ꯫ ꯋꯥ ꯃꯈꯥ ꯇꯥꯕ ꯉꯝꯖꯗꯦ꯫ ꯂꯥꯏꯅꯤꯡꯊꯧ ꯃꯍꯥꯛꯅ ꯅꯤꯔꯛꯂꯕꯗ, "ꯂꯥꯏꯅꯤꯡꯊꯧ ꯑꯣꯏꯕꯣ, ꯅꯆꯥꯒꯤ ꯁꯥ ꯃꯄꯥꯡꯒꯜ ꯄꯨꯝꯅꯃꯛꯁꯤ ꯄꯥꯝꯃꯤ ꯍꯥꯏꯗꯨꯅ ꯇꯥꯛꯄꯤꯕꯗꯤ ꯅꯆꯥꯅ ꯆꯤꯡꯅꯕ ꯂꯩꯇꯅ ꯀꯠꯆꯔꯒꯦꯗꯣ꯫ ꯃꯤꯀꯨꯞ ꯑꯁꯤꯃꯛꯇꯗ ꯅꯆꯥꯒꯤ ꯁꯥ ꯃꯄꯥꯡꯒꯜ ꯄꯨꯝꯅꯃꯛꯁꯤ ꯂꯧꯁꯤꯟꯕꯤꯔꯣꯗꯣ ꯂꯥꯏꯅꯤꯡꯊꯧ꯫" ꯃꯍꯥꯛꯀꯤ ꯁꯥ ꯃꯄꯥꯡꯒꯜ ꯄꯨꯝꯅꯃꯛꯇꯨ ꯂꯥꯏꯅꯤꯡꯊꯧ ꯁꯅꯥꯃꯍꯤ ꯃꯍꯥꯛꯀꯤ ꯃꯐꯝꯗ ꯀꯠꯆꯔꯝꯃꯤ꯫ ꯂꯥꯏꯅꯤꯡꯊꯧ ꯁꯅꯥꯃꯍꯤ ꯃꯍꯥꯛꯇꯨ ꯃꯅꯥꯏ ꯑꯣꯏꯔꯤꯕ ꯌꯥꯏꯈꯣꯔꯦꯝꯕꯒꯤ ꯑꯁꯨꯛ ꯊꯃꯣꯏ ꯁꯦꯡꯅ ꯃꯍꯥꯛꯄꯨ ꯅꯤꯡꯖꯕꯁꯤ ꯎꯕꯗ ꯄꯦꯟꯖꯔꯝꯃꯤ꯫ ꯂꯥꯏꯅꯤꯡꯊꯧ ꯁꯅꯥꯃꯍꯤ ꯃꯍꯥꯛꯅ, "ꯍꯦ ꯇꯥꯏꯕꯪ ꯑꯣꯏꯕ ꯏꯄꯥꯔꯤꯁꯥ ꯃꯄꯥꯡꯒꯟꯕꯨ, ꯅꯪꯅ ꯑꯩꯕꯨ ꯅꯤꯡꯖꯕꯁꯤ ꯑꯩ ꯄꯦꯜꯂꯤ, ꯑꯩ ꯄꯦꯜꯂꯤ꯫ ꯅꯪꯅ ꯄꯥꯝꯖꯕ ꯑꯃ ꯍꯥꯏꯌꯨ, ꯅꯪꯒꯤ ꯁꯥ ꯃꯄꯥꯡꯒꯜ ꯂꯧꯕꯒꯤ ꯃꯍꯨꯠ ꯑꯩꯅ ꯄꯤꯔꯒꯦꯗꯣ꯫" ꯉꯥꯏꯍꯥꯛꯇꯪꯗꯤ ꯌꯥꯏ ꯈꯣꯔꯦꯝꯕꯗꯨ ꯋꯥꯈꯜ ꯃꯨꯟꯅ ꯈꯜꯂꯤ꯫ ꯑꯗꯨꯒ, "ꯁꯥ ꯃꯄꯥꯡꯒꯜ ꯌꯥꯎꯗ꯭ꯔꯕ ꯑꯩꯗꯤ ꯍꯤꯡꯂꯨꯕꯒꯤ ꯀꯔꯤ ꯀꯥꯟꯅꯔꯨꯒꯅꯤ? ꯃꯤꯌꯥꯝꯅꯁꯨ ꯐꯅ ꯉꯥꯡꯅꯔꯣꯏ꯫ ꯑꯩ ꯍꯧꯖꯤꯛ ꯇꯥꯏꯕꯪꯄꯥꯜ ꯑꯁꯤ ꯊꯥꯗꯣꯛꯄ ꯄꯥꯝꯃꯤꯗꯣ꯫ ꯑꯗꯨꯕꯨ ꯑꯩꯒꯤ ꯊꯋꯥꯏ ꯃꯤꯔꯦꯜ ꯑꯁꯤꯅ ꯅꯃꯨ ꯇꯥꯏꯕꯪ ꯁꯥꯗꯤ ꯅꯠꯇꯕ ꯃꯇꯤꯛ ꯃꯌꯥꯏ ꯀꯜꯂꯕ ꯈꯣꯌꯨꯝ ꯁꯥ ꯑꯃꯗꯤ ꯑꯣꯜꯍꯟꯕꯤꯔꯝꯃꯨꯗꯣ꯫" ꯂꯥꯏꯅꯤꯡꯊꯧ ꯃꯍꯥꯛꯅꯁꯨ ꯄꯦꯟꯕꯤꯔꯗꯨꯅ ꯈꯨꯗꯛ ꯑꯁꯤꯗ ꯈꯣꯃꯦꯟ ꯃꯪꯂꯥꯟ ꯁꯥ ꯃꯪꯂꯤꯕ ꯌꯥꯏ ꯈꯣꯔꯦꯝꯕꯁꯤꯗ ꯊꯧꯖꯥꯜ ꯂꯥꯟꯕ ꯀꯨꯕꯤꯔꯤ꯫ ꯇꯨꯝꯅ ꯇꯨꯝꯅ ꯌꯥꯏ ꯈꯣꯔꯦꯝꯕꯗꯨ ꯃꯇꯤꯛ ꯃꯌꯥꯏ ꯀꯜꯂꯕ, ꯌꯦꯡꯕꯗ ꯑꯀꯤꯕ ꯄꯣꯛꯂꯕ ꯅꯃꯨ ꯇꯥꯏꯕꯪ ꯁꯥ ꯅꯠꯇꯕ ꯃꯍꯥꯛꯀꯤ ꯃꯃꯤꯡꯒꯤ ꯑꯍꯧꯕ ꯑꯗꯨ ꯂꯧꯊꯣꯛꯂꯒ ꯌꯥꯏ ꯁꯥ ꯍꯥꯏꯕꯗꯨ ꯑꯣꯟꯈ꯭ꯔꯤ꯫ ꯂꯥꯏꯅꯤꯡꯊꯧ ꯃꯍꯥꯛꯅꯁꯨ ꯀꯣꯂꯣꯏꯔꯝꯃꯤ꯫ ꯑꯗꯨꯒ ꯑꯔꯣꯏꯕ ꯑꯣꯏꯅ ꯂꯥꯏꯅꯤꯡꯊꯧ ꯃꯍꯥꯛꯅ ꯑꯁꯨꯝꯅꯕꯨ ꯇꯥꯏꯕꯪ ꯁꯥꯁꯤꯡꯒꯤ ꯃꯐꯝꯗ ꯍꯥꯏꯔꯝꯃꯤꯗꯣ, "ꯂꯦꯡꯂꯤ ꯄꯥꯜꯂꯤꯕ ꯄꯨꯝꯅꯃꯛ ꯉꯁꯤ ꯑꯩꯍꯥꯛꯅ ꯁꯥ ꯃꯄꯥꯡꯒꯜ ꯀꯜꯂꯕ ꯌꯥꯏ ꯈꯣꯔꯦꯝꯕꯒꯤ ꯁꯥ ꯃꯄꯥꯡꯒꯜ ꯂꯧꯊꯣꯛꯂꯕ ꯃꯇꯨꯡ, ꯌꯥꯏ ꯁꯥ ꯍꯥꯏꯗꯨꯅ ꯅꯃꯨ ꯇꯥꯏꯕꯪ ꯁꯥ ꯅꯠꯇꯕ ꯑꯃ ꯑꯩꯅ ꯁꯛꯄꯟꯊꯥꯡ ꯑꯣꯜꯍꯟꯈ꯭ꯔꯤꯕꯁꯤ ꯇꯥꯏꯕꯪ ꯀꯅꯥꯗꯁꯨ ꯑꯁꯣꯏ ꯑꯉꯥꯝ ꯑꯌꯦꯠ ꯑꯄꯟ ꯄꯤꯗꯕ ꯑꯣꯏꯔꯁꯅꯨ꯫ ꯑꯗꯨꯕꯨ ꯃꯍꯥꯛꯀꯤ ꯃꯈꯨꯠꯃꯛꯅ ꯄꯥꯏꯔꯝꯕ ꯅꯨꯡꯌꯥꯏ ꯑꯁꯤꯕꯨ ꯀꯅꯥꯒꯨꯝꯕ ꯇꯥꯏꯕꯪ ꯑꯃꯅ ꯐꯪꯈꯤꯕ ꯊꯣꯛꯂꯕꯗꯤ, ꯅꯨꯡꯌꯥꯏ ꯑꯗꯨꯕꯨ ꯄꯥꯏꯔꯤꯕ ꯃꯤꯑꯣꯏ ꯑꯗꯨꯅ ꯅꯨꯡꯌꯥꯏ ꯑꯁꯤ ꯊꯥꯗꯣꯛꯈꯤꯕ ꯃꯤꯀꯨꯞꯇ ꯃꯍꯥꯛꯀꯤꯁꯨ ꯑꯔꯣꯏꯕ ꯑꯣꯏꯔꯁꯅꯨ꯫ ꯑꯗꯨꯒ ꯃꯍꯥꯛꯀ ꯂꯣꯏꯅ ꯇꯤꯟꯅꯔꯝꯕ ꯄꯨꯝꯅꯃꯛꯇꯨ ꯌꯥꯏ ꯁꯥ ꯍꯥꯏꯕ ꯁꯥ ꯑꯁꯤꯒꯤ ꯈꯌꯥꯠꯅꯨꯡꯗ ꯇꯥꯕ ꯑꯣꯏꯔꯁꯅꯨ꯫ ꯃꯍꯥꯛꯀꯤ ꯃꯆꯤꯟꯖꯥꯛ ꯃꯊꯥ ꯇꯝꯕ ꯑꯗꯨꯅ ꯁꯛꯄ ꯑꯣꯏꯔꯁꯅꯨ꯫" ꯑꯁꯨꯝꯅ ꯂꯥꯏꯅꯤꯡꯊꯧ ꯁꯅꯥꯃꯍꯤ ꯃꯍꯥꯛꯀꯤ ꯀꯜꯂꯕ ꯂꯨꯝꯂꯕ ꯃꯍꯥꯛꯀꯤ ꯋꯥꯍꯩ ꯑꯁꯤ ꯊꯥꯡꯕ ꯃꯇꯝ ꯑꯁꯤꯗ ꯄꯂꯦꯝ ꯃꯃꯥ ꯑꯣꯏꯔꯤꯕꯤ ꯏꯃꯥ ꯂꯩꯃꯔꯦꯜ ꯁꯤꯗꯕꯤꯅ ꯏꯄꯥꯔꯤ ꯑꯣꯏꯕꯅ ꯍꯥꯏꯔꯤꯕ ꯌꯥꯋꯥ ꯑꯁꯤꯕꯨ ꯀꯣꯛꯄ ꯉꯝꯒꯦ ꯍꯥꯏꯔꯕꯗꯤ ꯃꯍꯥꯛꯀ ꯃꯔꯤ ꯂꯩꯅꯔꯨꯕ ꯃꯤꯄꯨꯝ ꯈꯨꯗꯤꯡꯃꯛꯇꯨ ꯌꯥꯏ ꯈꯣꯔꯦꯝꯕꯒꯤ ꯋꯥꯔꯤ ꯑꯃꯗꯤ ꯅꯨꯡꯌꯥꯏ ꯑꯁꯤꯒꯤ ꯋꯥꯔꯤ ꯑꯁꯤ ꯈꯪꯕ ꯊꯣꯛꯂꯕꯗꯤ ꯌꯥꯏ ꯁꯥ ꯑꯁꯤꯒꯤ ꯈꯌꯥꯠꯅꯨꯡꯗ ꯇꯥꯗꯕ ꯑꯣꯏꯔꯁꯅꯨ꯫ ꯇꯣꯂꯦꯟ ꯑꯗꯨ ꯋꯥꯔꯤ ꯂꯤꯕ ꯂꯣꯏꯔꯛꯄꯗ ꯃꯃꯥꯏ ꯃꯃꯤꯠ ꯄꯨꯝꯕꯗꯨ ꯍꯨꯃꯥꯡꯗ ꯄꯪꯀꯥꯡ ꯀꯥꯡꯏ꯫ ꯑꯀꯣꯏꯕꯁꯤꯗ ꯃꯍꯧꯁꯥ ꯅꯠꯇꯕ ꯀꯌꯥ ꯎꯔꯝꯕꯗꯨ ꯋꯥꯔꯤ ꯂꯤꯕ ꯂꯣꯏꯔꯛꯄꯗ ꯐꯈ꯭ꯔꯤ, ꯀꯔꯤꯃꯠꯇ ꯇꯧꯈꯤꯗ꯭ꯔꯤ꯫ ꯋꯥꯔꯤ ꯇꯥꯔꯝꯂꯤꯕ ꯃꯈꯣꯏ ꯃꯌꯥꯝ ꯑꯗꯨ ꯃꯌꯥ ꯑꯗꯨ ꯂꯥꯎꯅ ꯀꯥꯗꯨꯅ ꯃꯤꯠꯐꯝ ꯍꯣꯡꯗꯕꯤ ꯇꯣꯂꯦꯟꯗ ꯌꯦꯡꯉꯤ꯫ ꯇꯣꯂꯦꯟꯅ, "ꯏꯇꯩꯃꯥ, ꯇꯥꯗꯁꯤꯡ, ꯋꯥꯔꯤ ꯂꯤꯈꯨꯜ ꯄꯨꯝꯅꯃꯛ ꯈꯪꯂꯕꯅꯤꯅ ꯑꯩꯈꯣꯏ ꯀꯔꯤꯁꯨ ꯇꯧꯔꯔꯣꯏ꯫ ꯌꯥꯏꯁꯥ ꯃꯍꯥꯛꯅ ꯑꯩꯈꯣꯏ ꯀꯔꯤꯁꯨ ꯇꯧꯔꯔꯣꯏ꯫ ꯇꯥꯗꯁꯤꯡ, ꯏꯇꯩꯃꯁꯤꯡ, ꯇꯨꯝꯅ ꯍꯤꯞꯅꯕ ꯇꯧꯔꯁꯤꯗꯣ꯫ ꯃꯇꯝ ꯊꯦꯡꯖꯤꯟꯈ꯭ꯔꯒꯅꯤ꯫" ꯋꯥꯔꯤ ꯂꯤꯕ ꯂꯣꯏꯔꯛꯄꯗ ꯑꯍꯤꯡ ꯅꯣꯡꯌꯥꯏ ꯆꯕꯨꯛꯀꯤ ꯃꯇꯝꯁꯨ ꯑꯣꯏꯁꯤꯜꯂꯛꯂꯝꯃꯤ꯫ ꯑꯁꯨꯝ ꯇꯧꯅ ꯃꯈꯣꯏꯁꯤꯡ ꯑꯗꯨ ꯅꯨꯄꯤ ꯑꯅꯤ ꯑꯗꯨꯅ ꯁꯟꯒꯥꯔꯤ ꯃꯊꯛ ꯄꯥꯈꯜ ꯃꯅꯨꯡꯗꯨꯗ ꯇꯨꯝꯈ꯭ꯔꯤ꯫ ꯑꯗꯨꯒ ꯇꯣꯂꯦꯟ ꯍꯣꯏ ꯃꯈꯣꯏꯁꯤꯡꯅ ꯁꯟꯒꯥꯔꯤ ꯃꯈꯥ ꯑꯗꯨꯗ ꯐꯖꯅ ꯊꯥꯔꯒ ꯇꯨꯝꯈꯤꯔꯝꯃꯤ꯫ ꯋꯥꯔꯤ ꯑꯁꯤꯒꯤ 163 ꯁꯔꯨꯛ ꯑꯗꯨ ꯃꯇꯥꯡ ꯑꯁꯤꯗ ꯂꯣꯏꯁꯤꯟꯖꯔꯤ꯫ ꯃꯌꯥꯝꯒꯤ ꯃꯐꯝꯗ ꯀꯔꯤꯒꯨꯝꯕ ꯑꯃ ꯈꯪꯍꯟꯖꯔꯤ꯫ ꯌꯥꯏꯇꯝꯕ ꯋꯥꯔꯤ ꯑꯃꯗꯤ ꯉꯁꯤ ꯁꯟꯗꯣꯛꯂꯤꯕ ꯁꯔꯨꯛ ꯑꯁꯤꯗ ꯌꯥꯎꯔꯤꯕ ꯄꯨꯝꯅꯃꯛꯁꯤ ꯑꯁꯦꯡꯕ ꯑꯃꯠꯇ ꯅꯠꯇꯦ꯫ ꯃꯤꯊꯣꯂꯣꯖꯤꯀꯦꯜꯗ ꯕꯦꯁ ꯇꯧꯖꯔꯒ ꯃꯌꯥꯝꯒꯤ ꯃꯐꯝꯗ ꯋꯥꯈꯜ ꯂꯧꯁꯤꯡ ꯈꯖꯤꯛꯇ ꯑꯣꯏꯅꯕ ꯑꯃꯗꯤ ꯃꯌꯥꯝꯒꯤ ꯑꯋꯥ ꯄꯣꯊꯥꯅꯕꯒꯤꯗꯃꯛꯇ ꯁꯦꯝꯖꯕꯅꯤꯗꯣ꯫ ꯁꯣꯏꯈꯤ ꯂꯥꯟꯈꯤꯕ ꯀꯌꯥ ꯌꯥꯎꯔꯕꯁꯨ ꯃꯌꯥꯝꯅ ꯉꯥꯛꯄꯤꯌꯨꯗꯣ꯫ ꯃꯌꯥꯝꯕꯨ ꯑꯃꯨꯛ ꯍꯟ ꯕꯤꯀꯥꯁ ꯆꯤꯡꯅꯤꯡꯊꯧꯖꯝꯅ ꯈꯨꯔꯨꯝꯖꯔꯤ꯫